ꯏꯕꯨꯙꯧ ꯃꯣꯏꯔꯥꯡ ꯊꯥꯡꯖꯤꯡ ꯑꯃꯗꯤ ꯏꯕꯨꯙꯧ ꯃꯥꯔꯖꯤꯡ ꯃꯈꯣꯏ ꯑꯅꯤ ꯑꯗꯨ ꯄꯨꯟꯅ ꯑꯃꯠꯇ ꯑꯣꯏꯃꯤꯟꯅꯈ꯭ꯔꯦ꯫ ꯂꯥꯡꯑꯣꯟ ꯀꯨꯝꯍꯩ ꯍꯧꯅꯕ ꯍꯥꯏꯗꯨꯅ ꯂꯥꯡꯒꯣꯏ ꯁꯒꯣꯜ ꯀꯥꯔꯨꯕꯤ ꯃꯣꯔꯤꯕ ꯑꯗꯨꯁꯨ ꯂꯣꯏꯕꯤ ꯆꯤꯡ ꯂꯥꯏꯃꯇꯣꯜ ꯆꯤꯡ ꯌꯧꯅꯕ ꯆꯦꯜꯂꯤ꯫ ꯈꯣꯡꯖꯦꯜ ꯌꯥꯡꯅ ꯂꯣꯛꯇꯒꯤ ꯆꯦꯟꯊꯔꯛꯄ ꯏꯆꯦꯜ ꯑꯗꯨꯗ ꯁꯒꯣꯜ ꯃꯥꯒꯤ ꯈꯣꯡꯅꯦꯠ ꯏꯁꯤꯡ ꯃꯔꯛ ꯑꯗꯨꯗ ꯌꯥꯡꯅꯁꯨ ꯊꯧꯏ꯫ ꯂꯨꯔꯕ ꯂꯣꯛꯇꯥꯛ ꯏꯄꯥꯛ ꯏꯌꯥꯏꯗ ꯉꯥꯅꯨ ꯊꯥꯡꯒꯣꯡꯅ ꯆꯥꯛꯇꯥꯕꯒꯨꯝꯅ ꯂꯥꯡꯒꯣꯏ ꯁꯒꯣꯜ ꯃꯣꯔꯤꯕ ꯑꯗꯨ ꯊꯨꯅ ꯌꯥꯡꯅꯁꯨ ꯆꯤꯡꯃꯥꯏ ꯑꯗꯨꯗ ꯑꯃꯨꯛ ꯆꯦꯟꯈꯠꯂꯤꯕ ꯑꯗꯨ ꯏꯕꯨꯙꯧ ꯃꯥꯔ ꯊꯪꯃꯩꯍꯦꯟꯕꯅ ꯎꯔꯝꯃꯤ꯫ ꯃꯗꯨ ꯎꯕꯗ ꯏꯕꯨꯙꯧ ꯃꯥꯔꯖꯤꯡꯅ ꯄꯦꯟꯖꯩ꯫ ꯀꯌꯥꯗ ꯃꯊꯧꯅꯥ ꯂꯩꯕ ꯂꯥꯡꯒꯣꯏ ꯁꯒꯣꯜꯅꯣ! ꯂꯥꯡꯒꯣꯏ ꯅꯍꯥꯛꯅ ꯉꯁꯤꯗꯤ ꯑꯩꯅ ꯄꯤꯔꯤꯕ ꯊꯧꯗꯥ ꯑꯗꯨꯗ ꯏꯟꯗꯨꯅ ꯆꯠꯄꯗꯤ ꯋꯥꯔꯤ ꯑꯃꯒꯤ ꯑꯃꯨꯛ ꯃꯁꯥ ꯑꯃꯨꯛ ꯑꯣꯏꯔꯦꯗꯣ, ꯋꯥꯔꯤ ꯑꯅꯧꯕ ꯑꯃꯒꯤ꯫ ꯂꯥꯡꯒꯣꯏ ꯅꯍꯥꯛꯇꯤ ꯆꯣꯛꯊꯕ ꯂꯩꯇ ꯂꯥꯏꯃꯇꯣꯜ ꯆꯤꯡ ꯌꯧꯅꯕ ꯆꯦꯟꯈꯠꯂꯨ꯫ ꯂꯥꯛꯅ ꯐꯥꯅꯕ ꯌꯥꯗ꯭ꯔꯕ ꯂꯥꯡꯒꯣꯏ ꯁꯒꯣꯜ ꯀꯥꯔꯨꯕꯤ ꯃꯣꯔꯤꯕ ꯑꯗꯨ ꯃꯅꯤꯡ ꯇꯝꯅ ꯂꯤꯛꯂꯥꯏꯈꯣꯝꯕ ꯑꯗꯨ ꯄꯨꯔꯒ ꯑꯗꯨꯃꯛ ꯆꯦꯟꯈꯠꯂꯤ꯫ ꯀꯦꯒꯦ ꯅꯤꯡꯊꯧ ꯃꯄꯥꯔꯤ ꯂꯤꯛꯂꯥꯏꯈꯣꯝꯕ ꯑꯗꯨ ꯍꯣꯠꯅꯕꯗꯤ ꯂꯦꯞꯇꯦ ꯂꯥꯡꯒꯣꯏ ꯁꯒꯣꯜ ꯑꯗꯨꯕꯨ ꯂꯥꯛꯁꯤꯟꯅꯕ꯫ ꯑꯗꯨꯕꯨ ꯍꯣꯠꯅꯔꯤꯕ ꯑꯗꯨ ꯃꯍꯥꯛꯀꯤ ꯊꯧꯅꯥ ꯄꯥꯡꯒꯜ ꯄꯨꯝꯅꯃꯛ ꯃꯌꯦꯡ ꯇꯥꯔꯤ꯫ ꯀꯩꯗꯧꯔꯕ ꯖꯥꯠꯅꯣ ꯉꯁꯤꯒꯤ ꯅꯨꯃꯤꯠ ꯑꯁꯤꯕꯣ? ꯑꯩꯒꯤ ꯂꯥꯡꯒꯣꯏ ꯁꯒꯣꯜ ꯀꯥꯔꯨꯕꯤ ꯃꯣꯔꯤꯕ ꯑꯁꯤ ꯃꯍꯧꯁꯥꯒ ꯃꯥꯟꯅꯈꯤꯗ꯭ꯔꯤ꯫ ꯑꯩꯅ ꯃꯍꯥꯛꯄꯨ ꯐꯥꯅ ꯄꯨꯅꯕ ꯉꯝꯗ꯭ꯔꯤ꯫ ꯀꯔꯝꯅꯕꯨ ꯂꯥꯡꯒꯣꯏ ꯁꯒꯣꯜ ꯑꯁꯤꯕꯨ ꯐꯥꯊꯔꯁꯤꯒꯦ? ꯄꯥꯕ ꯀꯩꯅ ꯏꯟꯅꯔꯛꯄ꯭ꯔꯥ, ꯇꯥꯟꯅꯔꯛꯄ꯭ꯔꯥ ꯍꯥꯏꯕꯁꯨ ꯀꯔꯤꯃꯠꯇ ꯎꯗ꯭ꯔꯤ꯫ ꯑꯁꯨꯝꯅ ꯃꯈꯜꯂꯤ ꯂꯤꯛꯂꯥꯏꯈꯣꯝꯕ ꯑꯗꯨ꯫ ꯑꯁꯣꯝꯗꯅ ꯅꯤꯡꯊꯧ ꯃꯅꯥꯏ ꯃꯁꯦꯜꯁꯤꯡ ꯑꯗꯨ ꯑꯃꯒ ꯑꯃꯒ ꯌꯦꯡꯅꯩ, ꯅꯤꯡꯗꯣꯜ ꯄꯣꯝꯅꯩ꯫ ꯀꯦꯒꯦ ꯅꯤꯡꯊꯧ ꯃꯄꯥꯔꯤ ꯃꯥꯗꯤ ꯂꯥꯛꯄꯁꯨ ꯎꯗꯦ꯫ ꯄꯥꯕ ꯀꯩ ꯑꯗꯨꯅꯒ ꯃꯆꯤꯟꯖꯥꯛ ꯑꯣꯏꯈ꯭ꯔꯕ ꯖꯥꯠꯂ? ꯃꯑꯣꯟ ꯃꯑꯣꯟꯅꯤ ꯃꯈꯣꯏꯒꯤ ꯋꯥꯈꯜꯁꯤꯡ ꯑꯗꯨꯗ ꯃꯅꯨꯡ ꯍꯟꯖꯤꯟꯅ ꯈꯟꯅꯔꯤꯕ꯫ ꯁꯥꯅꯧ ꯑꯗꯨ ꯍꯤꯛꯅ ꯍꯤꯛꯅ ꯀꯞꯄꯤ꯫ ꯑꯣ, ꯂꯣꯏꯔꯦꯗꯅ, ꯂꯣꯏꯔꯦ, ꯂꯣꯏꯔꯦ ꯍꯥꯏꯍꯩꯗ꯭ꯔꯤ꯫ ꯑꯉꯝꯕ ꯁꯥ, ꯁꯅꯥ ꯏꯕꯨꯡꯉꯣꯗꯤ ꯑꯩꯈꯣꯏ ꯈ꯭ꯋꯥꯏꯒꯤ ꯇꯨꯡ ꯏꯊꯪ ꯊꯪꯍꯧꯕꯅꯤ꯫ ꯄꯥꯝꯕ ꯀꯩ ꯂꯥꯛꯄꯗꯣ ꯑꯩꯈꯣꯏꯅ ꯇꯣꯡꯂꯤꯕ ꯂꯥꯡꯒꯣꯏ ꯁꯒꯣꯜꯁꯤꯡ ꯑꯁꯤꯗꯤ ꯃꯃꯩ ꯊꯥꯡꯒꯠꯇꯨꯅ ꯂꯣꯏꯅꯃꯛ ꯃꯊ꯭ꯋꯥꯏ ꯍꯤꯡꯅꯕ ꯆꯦꯟꯅꯔꯛꯂꯤ꯫ ꯀꯝꯗꯧꯗꯣꯏꯅꯣ ꯍꯧꯖꯤꯛꯄꯨ? ꯁꯅꯥ ꯏꯕꯨꯡꯉꯣ ꯃꯍꯥꯛ ꯐꯪꯗꯅ ꯀꯦꯒꯦ ꯅꯤꯡꯊꯧ ꯃꯅꯥꯛꯇ ꯀꯔꯝꯅꯕꯨ ꯍꯜꯂꯁꯤꯒꯦ? ꯑꯩꯈꯣꯏ ꯈꯛꯇꯪ ꯇꯔꯛ ꯇꯔꯛ ꯀꯔꯝꯅ ꯍꯟꯁꯤꯒꯦ? ꯉꯥꯛꯁꯤꯡꯁꯤ ꯊꯥꯡꯖꯧ ꯑꯃ ꯄꯥꯏꯔꯒ ꯁꯣꯏꯗꯅ ꯀꯛꯂꯒꯦ ꯍꯥꯏꯔꯛꯂꯒꯅꯤ꯫ ꯃꯌꯥꯝ, ꯀꯝꯗꯧꯁꯤꯒꯦ? ꯅꯤꯡꯊꯧ ꯃꯅꯥꯏ ꯑꯃꯅ ꯍꯥꯏꯔꯛꯏ, "ꯁꯥꯅꯧꯅ ꯍꯥꯏꯔꯤꯕꯁꯤ ꯑꯆꯨꯝꯕ ꯉꯥꯛꯇꯅꯤ꯫ ꯄꯊꯧ ꯂꯥꯟꯃꯤꯁꯥ, ꯄꯥꯝꯕ ꯀꯩꯃꯛꯅ ꯀꯦꯒꯦ ꯅꯤꯡꯊꯧ ꯃꯄꯥꯔꯤ ꯑꯗꯨ ꯃꯆꯤꯟꯖꯥꯛ ꯑꯣꯏꯒꯦꯗꯤ ꯈꯜꯂꯝꯂꯣꯏꯗ꯫ ꯑꯗꯨꯕꯨ ꯂꯥꯡꯒꯣꯏ ꯁꯒꯣꯜ ꯀꯥꯔꯨꯕꯤ ꯃꯣꯔꯤꯕ ꯑꯗꯨ ꯑꯁꯤꯡꯕ ꯂꯥꯡꯒꯣꯏ ꯁꯒꯣꯜꯅꯤ꯫ ꯃꯃꯩ ꯊꯦꯒꯠꯇꯨꯅ ꯄꯥꯝꯕ ꯀꯩ ꯑꯗꯨꯒꯤ ꯃꯈꯨꯠꯇꯒꯤ ꯁꯅꯥ ꯏꯕꯨꯡꯉꯣꯒꯤ ꯊꯋꯥꯏ ꯑꯗꯨ ꯀꯟꯅꯕ ꯁꯣꯏꯗꯅꯃꯛꯀꯤ ꯃꯐꯝ ꯑꯃꯗ ꯊꯩꯗꯨꯅ ꯄꯨꯔꯝꯒꯅꯤꯗꯣ꯫ ꯑꯗꯨꯅ ꯑꯩꯈꯣꯏꯒ ꯃꯍꯥꯛꯀ ꯁꯣꯏꯗꯅ ꯃꯐꯥꯡ ꯑꯃꯗ ꯆꯠꯈꯤꯕꯅ ꯂꯝꯕꯤ ꯂꯝꯃꯥꯡꯅꯗꯨꯅ ꯁꯣꯏꯗꯅ ꯑꯣꯏꯔꯤꯒꯅꯤ꯫ ꯂꯤꯛꯂꯥꯏ ꯃꯄꯥꯔꯤ ꯃꯍꯥꯛ ꯌꯥꯎꯗ꯭ꯔꯕꯗꯤ ꯀꯔꯝꯅ ꯑꯩꯈꯣꯏ ꯈꯛꯇꯪ ꯀꯦꯒꯦꯗ ꯍꯟꯒꯅꯤ? ꯁꯒꯣꯜ ꯂꯥꯟꯃꯤꯁꯥ, ꯑꯩꯈꯣꯏ ꯍꯧꯖꯤꯛꯇꯤ ꯑꯃꯨꯛ ꯍꯟꯗꯨꯅ ꯀꯣꯔꯧ ꯃꯥꯅ ꯃꯝꯗ꯭ꯔꯤꯉꯩ ꯃꯖꯥ ꯏꯕꯨꯡꯉꯣ ꯃꯍꯥꯛꯄꯨ ꯐꯪꯅꯕ ꯊꯤꯔꯁꯤ꯫" ꯑꯁꯨꯝꯅ ꯅꯤꯡꯊꯧ ꯃꯅꯥꯏ ꯃꯁꯦꯜꯁꯤꯡ ꯑꯗꯨ ꯌꯥꯅꯔꯤ꯫ ꯀꯦꯒꯦ ꯅꯤꯡꯊꯧ ꯃꯄꯥꯔꯤ ꯃꯍꯥꯛꯄꯨ ꯐꯪꯅꯕ ꯉꯁꯥꯏ ꯃꯈꯣꯏꯅ ꯂꯝꯍꯥꯡꯅꯕ ꯃꯐꯝ ꯑꯗꯨ ꯇꯥꯟꯅ ꯂꯥꯛꯂꯤ꯫ ꯑꯁꯣꯝꯗꯅ ꯑꯃꯨꯛ ꯅꯤꯡꯊꯧ ꯃꯄꯥꯔꯤ ꯑꯗꯨ ꯃꯁꯥ ꯑꯗꯨ ꯌꯥꯝꯅ ꯁꯥꯎꯅꯤꯡꯂꯝꯃꯤ꯫ ꯁꯥꯗꯥꯟꯕ ꯂꯥꯛꯂꯒ ꯁꯥ ꯐꯥꯕ ꯐꯪꯗꯕꯒꯤꯒ, ꯑꯗꯨꯒ ꯃꯌꯥꯝꯗꯒꯤ ꯇꯣꯈꯥꯏꯅ ꯂꯥꯛꯄꯒꯤꯗꯃꯛ ꯌꯥꯝꯅ ꯁꯥꯎꯔꯤ꯫ ꯂꯥꯡꯒꯣꯏ ꯁꯒꯣꯜ ꯃꯣꯔꯤꯕ ꯑꯗꯨꯁꯨ ꯑꯗꯨꯃꯛ ꯂꯦꯞꯇꯅ ꯃꯍꯥꯛꯄꯨ ꯄꯨꯔꯛꯄꯅ ꯂꯥꯏꯃꯇꯣꯜ ꯆꯤꯡꯒꯤ ꯅꯥꯄꯣꯝ ꯃꯁꯤ ꯈꯨꯟ ꯌꯧꯒꯗꯕ ꯈꯖꯤꯛꯇꯪ ꯃꯉꯥꯏꯔꯛꯂꯤ꯫ ꯃꯍꯥꯛꯅ ꯑꯗꯨꯃꯛ ꯌꯥꯝꯅ ꯋꯥꯈꯜ ꯆꯔꯥꯡ ꯈꯣꯏꯔꯥꯡꯅꯕ ꯐꯥꯎꯔꯤꯉꯩꯗ, ꯂꯣꯛ ꯃꯆꯥ ꯑꯃꯗ ꯅꯥꯎꯍꯧꯅꯅ ꯂꯨꯔꯕ ꯂꯥꯏꯖ ꯏꯄꯣꯝ ꯃꯔꯛ ꯑꯗꯨꯗ ꯌꯦꯡꯊꯣꯛꯂꯨꯕꯗ, ꯌꯥꯔꯧ ꯁꯤꯍꯦꯟꯕ ꯐꯖꯈ꯭ꯔꯕ ꯁꯖꯤ ꯑꯃꯣꯝ ꯑꯃ ꯂꯥꯏꯖ ꯏꯁꯤꯡ ꯊꯛꯇꯨꯅ ꯂꯩꯔꯝꯕ ꯑꯗꯨ ꯎꯔꯤ꯫ ꯁꯖꯤ ꯑꯗꯨꯁꯨ ꯏꯆꯝ ꯆꯝꯕ ꯁꯖꯤꯗꯤ ꯅꯠꯂꯝꯗꯦ꯫ ꯈꯣꯏꯃꯣꯝ ꯂꯥꯏꯅꯨꯔꯥ ꯑꯇꯣꯝꯕꯤ ꯑꯔꯥꯏ ꯂꯩꯕꯤ ꯏꯃꯥꯅ ꯂꯥꯡꯑꯣꯜꯂꯕꯤ ꯁꯖꯤ ꯑꯃꯣꯝꯅꯤ꯫ ꯁꯖꯤ ꯑꯗꯨꯒꯤ ꯃꯤꯠꯂꯨ ꯑꯅꯤ ꯑꯗꯨ ꯎꯕꯗ ꯂꯤꯛꯂꯥꯏꯈꯣꯝꯕ ꯑꯗꯨ ꯌꯥꯔꯧ ꯁꯖꯤ ꯑꯁꯤ ꯑꯣꯏꯅ ꯐꯥꯔꯒꯦ, ꯁꯥꯗꯥꯟꯕ ꯂꯥꯛꯂꯕꯗꯤ ꯈꯜꯂꯤ꯫ ꯃꯍꯥꯛꯀꯤ ꯄꯨꯛꯅꯤꯡ ꯂꯥꯏꯌꯨꯝ ꯑꯗꯨꯗ ꯉꯁꯥꯏ ꯃꯈꯩ ꯂꯝꯕꯤ ꯂꯝꯍꯥꯡꯅꯕꯒꯤ ꯁꯥꯎꯅꯤꯡꯂꯝꯕ ꯑꯗꯨ ꯐꯈ꯭ꯔꯤ꯫ ꯁꯖꯤ ꯑꯗꯨꯕꯨ ꯎꯕꯗ ꯃꯤꯀꯨꯞ ꯑꯗꯨꯃꯛꯇꯗ ꯃꯆꯤꯜ ꯑꯗꯨꯗ ꯑꯁꯨꯝꯅ ꯀꯥꯡꯂꯛꯂꯤ, "ꯑꯩꯒꯤ ꯂꯥꯡꯒꯣꯏ ꯁꯒꯣꯜ ꯀꯥꯔꯨꯕꯤꯁꯤꯗꯤ ꯑꯣꯟꯊꯣꯛꯅ ꯐꯈ꯭ꯔꯦꯗ꯫ ꯉꯁꯥꯏ ꯀꯣꯔꯧ ꯃꯥꯅ ꯈꯤꯡꯒꯥꯔꯛꯄꯗꯒꯤ ꯌꯥꯔꯧꯁꯥ ꯑꯃꯠꯇ ꯐꯥꯗꯕꯁꯤꯗ ꯂꯥꯡꯒꯣꯏ ꯁꯒꯣꯜ ꯀꯥꯔꯨꯕꯤ ꯑꯁꯤꯅ ꯑꯩꯒꯤ ꯑꯋꯥꯕꯁꯤ ꯎꯕꯤꯗꯨꯅ ꯃꯐꯝ ꯑꯁꯤ ꯇꯥꯅ ꯄꯨꯔꯛꯂꯤꯕꯁꯤꯗꯤ ꯌꯥꯔꯧ ꯁꯖꯤ ꯑꯁꯤ ꯁꯥꯗꯥꯅꯕꯒꯤꯗꯃꯛ ꯑꯣꯏꯔꯦꯀꯣ꯫ ꯊꯥꯒꯠꯂꯤ ꯍꯩ ꯃꯣꯔꯤꯕ ꯅꯪꯒꯤ ꯊꯧꯅꯥꯁꯤ꯫" ꯌꯥꯔꯧ ꯁꯖꯤ ꯑꯗꯨ ꯐꯥꯒꯦ ꯈꯟ ꯃꯈꯨꯠꯇ ꯄꯥꯏꯔꯤꯕ ꯇꯤꯃꯦꯟꯇꯥ ꯑꯗꯨ ꯁꯖꯤ ꯑꯗꯨ ꯇꯝꯅ ꯂꯪꯒꯤ ꯅꯤꯡꯂꯛꯂꯤ꯫ ꯍꯧꯖꯤꯛꯇꯤ ꯁꯖꯤ ꯑꯗꯨꯁꯨ ꯑꯔꯥꯏꯕ ꯁꯖꯤ ꯅꯠꯇꯦ꯫ ꯑꯔꯥꯏ ꯂꯩꯃ ꯏꯃꯥ ꯃꯍꯥꯛꯅ ꯂꯥꯡꯑꯣꯟꯕ ꯑꯣꯏꯕꯅ ꯀꯦꯒꯦ ꯅꯤꯡꯊꯧ ꯃꯄꯥꯔꯤ ꯃꯍꯥꯛꯅ ꯃꯍꯥꯛꯄꯨ ꯂꯣꯟꯅ ꯇꯨꯃꯤꯟꯅ ꯎꯈ꯭ꯔꯤ꯫ ꯑꯗꯨꯅ ꯃꯈꯨꯠꯇ ꯄꯥꯏꯔꯤꯕ ꯇꯤꯃꯦꯟꯇꯥ ꯑꯁꯤ ꯂꯪꯉꯛꯇꯨꯅ ꯁꯣꯏꯗꯅ ꯄꯥꯟꯈꯤꯕ ꯊꯣꯛꯂꯕꯗꯤ ꯁꯖꯤ ꯑꯣꯟꯗꯨꯅ ꯂꯩꯔꯝꯕ ꯑꯁꯤ ꯍꯧꯖꯤꯛꯇꯤ ꯌꯥꯔꯔꯣꯏ, ꯀꯩꯗꯧꯅꯨꯡꯗ ꯌꯥꯔꯔꯣꯏ꯫ ꯑꯗꯨꯅ ꯇꯥ ꯑꯁꯤꯅꯗꯤ ꯄꯥꯜꯍꯟꯕ ꯌꯥꯗꯦ꯫ ꯄꯥꯟꯈ꯭ꯔꯕꯗꯤ ꯃꯍꯥꯛꯀꯤ ꯑꯁꯦꯡꯕ ꯁꯛꯇꯝ ꯑꯗꯨ ꯁꯥꯐꯣꯡꯂꯛꯂꯒꯅꯤ꯫ ꯃꯍꯥꯛꯀꯤ ꯂꯥꯏ ꯑꯣꯏꯕꯒꯤ ꯁꯛꯂꯣꯟ ꯑꯁꯤꯗꯤ ꯇꯥꯏꯕꯪ ꯃꯤ ꯑꯁꯤꯒꯤ ꯃꯐꯝꯗꯗꯤ ꯈꯪꯍꯟꯕ ꯌꯥꯗꯦ꯫ ꯑꯗꯨꯅ ꯍꯧꯖꯤꯛꯇꯤ ꯃꯍꯥꯛ ꯑꯗꯨ ꯌꯥꯔꯧ ꯁꯖꯤꯒꯤ ꯇꯥꯊꯛ ꯇꯥꯊꯛꯄ ꯁꯥꯖꯠ ꯂꯤꯆꯠ ꯑꯗꯨ ꯍꯩꯅ ꯁꯤꯡꯅ ꯆꯠꯇꯕ ꯌꯥꯗ꯭ꯔꯤ꯫ ꯏꯃꯣꯝ ꯊꯕꯥꯇꯣꯟꯅ ꯄꯥꯝ ꯌꯥꯟꯗꯨꯅ ꯂꯩꯔꯤꯕ ꯃꯐꯝ ꯑꯗꯨ ꯌꯧꯅꯕ ꯈꯣꯡꯂꯩ ꯊꯨꯅ ꯅꯨꯡꯁꯤꯠꯀꯤ ꯃꯃꯥꯡ ꯊꯥꯗꯨꯅ ꯆꯠꯍꯧꯔꯒꯦ꯫ ꯃꯇꯥꯡꯁꯤꯗꯗꯤ ꯑꯩꯗꯤ ꯁꯖꯤꯅꯤ, ꯁꯥꯗꯥꯟꯕꯒꯤ ꯂꯥꯡꯗꯗꯤ ꯊꯣꯟꯕ ꯌꯥꯗꯦ꯫ ꯏꯁꯥ ꯀꯟꯖꯅꯕ ꯆꯦꯜꯍꯧꯔꯒꯦ꯫ ꯏꯕꯨꯙꯧ ꯃꯣꯏꯔꯥꯡ ꯊꯥꯡꯖꯤꯡꯒꯤ ꯀꯨꯝꯍꯩ ꯃꯄꯨꯡ ꯐꯥꯍꯟꯗꯕ ꯌꯥꯗꯦ꯫ ꯁꯖꯤ ꯑꯃꯒꯤ ꯂꯤꯆꯠꯇ ꯑꯗꯨꯃꯛ ꯂꯥꯡꯑꯣꯟ ꯀꯨꯝꯍꯩ ꯁꯥꯟꯅꯔꯒꯦ꯫ ꯈꯪꯂꯣꯏꯗ꯭ꯔꯗꯣ ꯀꯦꯒꯦ ꯅꯤꯡꯊꯧ ꯃꯄꯥꯔꯤ, ꯈꯣꯏꯃꯣꯝ ꯂꯥꯏꯅꯨꯔꯥ ꯑꯇꯣꯝꯕꯤ, ꯑꯔꯥꯏ ꯂꯩꯃ ꯑꯩꯒꯤ ꯃꯤꯁꯨꯝꯂꯥꯡꯗ ꯅꯪꯅ ꯊꯨꯔꯣꯀꯣ꯫ ꯑꯩꯅ ꯅꯍꯥꯛꯀꯤ ꯂꯥꯡꯗ ꯊꯨꯗꯅꯕ ꯍꯣꯠꯅꯒꯦ, ꯑꯗꯨꯒ ꯅꯪꯅ ꯑꯩꯒꯤ ꯂꯥꯡꯗ ꯑꯃꯨꯛ ꯊꯨꯔꯣꯀꯣ꯫ ꯑꯁꯨꯝꯅ ꯈꯜꯂꯤ ꯁꯖꯤ ꯑꯣꯜꯂꯕ ꯑꯔꯥꯏ ꯂꯩꯃ ꯏꯃꯥꯒꯤ ꯄꯨꯛꯅꯤꯡꯗ꯫ ꯅꯤꯡꯕꯅ ꯑꯃ, ꯀꯦꯒꯦ ꯅꯤꯡꯊꯧ ꯃꯄꯥꯔꯤ ꯑꯗꯨꯒꯤ ꯎꯟꯕꯤ ꯄꯨꯛꯅꯤꯡ ꯑꯗꯨ ꯈꯣꯏꯔꯥꯡ ꯈꯣꯏꯁꯥꯎꯅꯍꯜꯂꯤ꯫ ꯌꯥꯔꯧ ꯁꯖꯤ ꯑꯗꯨꯕꯨ ꯐꯥꯒꯦ ꯍꯥꯏꯗꯨꯅ ꯂꯥꯡꯒꯣꯏ ꯁꯒꯣꯜ ꯑꯗꯨ ꯇꯣꯡꯗꯨꯅ ꯂꯤꯛꯂꯥꯏ ꯈꯣꯝꯕ ꯑꯗꯨ ꯇꯞꯅ ꯇꯞꯅ ꯆꯪꯁꯤꯜꯂꯛꯄꯗ, ꯁꯖꯤ ꯑꯗꯨ ꯇꯤꯡꯉꯛ ꯇꯤꯡꯉꯛ ꯃꯉꯣꯟꯗ ꯑꯃꯨꯛꯇꯪ ꯌꯦꯡꯂꯝꯂꯒ ꯄꯥꯝ ꯇꯥꯕ ꯂꯝꯕꯤ ꯑꯗꯣꯝꯗ ꯆꯦꯟꯁꯤꯟꯈ꯭ꯔꯦ꯫ ꯃꯗꯨ ꯎꯕꯗ ꯂꯤꯛꯂꯥꯏ ꯈꯣꯝꯕꯒꯤ ꯃꯁꯥ ꯑꯗꯨ ꯁꯥꯎꯅꯤꯡꯕꯅ ꯊꯛ ꯊꯛ ꯅꯤꯛꯏ꯫ ꯑꯗꯨꯒ ꯃꯆꯤꯜꯗ ꯑꯁꯨꯝꯅ ꯁꯣꯜꯂꯤ, "ꯏꯆꯠꯆꯥ, ꯂꯥꯛꯆꯩꯗ, ꯀꯌꯥꯗ ꯂꯥꯏꯅ ꯅꯥꯟꯊꯣꯛꯍꯜꯂꯤꯕꯅꯣ? ꯌꯥꯔꯧ ꯁꯖꯤ ꯑꯁꯤ ꯀꯌꯥꯗ ꯃꯄꯥ ꯂꯩꯇꯅ ꯁꯤꯡꯂꯤꯕ꯫ ꯑꯗꯨꯕꯨ ꯑꯩꯒꯤ ꯈꯨꯠꯇꯒꯤꯗꯤ ꯌꯥꯔꯧ ꯁꯖꯤ ꯑꯁꯤ ꯅꯥꯟꯊꯣꯛꯍꯟꯈꯤꯕ ꯌꯥꯗꯦ꯫ ꯃꯁꯤꯕꯨ ꯐꯪꯅꯕ ꯇꯥꯟꯅꯕ ꯇꯥꯔꯤ꯫ ꯃꯣꯔꯤꯕ, ꯆꯠꯂꯨ꯫ ꯁꯖꯤ ꯑꯁꯤꯅ ꯆꯦꯟꯈꯤꯕ ꯃꯥꯏꯀꯩ ꯑꯗꯣꯝ ꯇꯥꯅ ꯆꯠꯂꯨ, ꯇꯥꯟꯅꯧ꯫" ꯃꯇꯝ ꯑꯗꯨꯗ ꯉꯁꯥꯏ ꯃꯈꯩ ꯍꯥꯏꯕ ꯏꯜꯂꯝꯗꯕ ꯃꯣꯔꯤꯕ ꯑꯗꯨ ꯍꯥꯏꯕ ꯏꯜꯂꯛꯂꯤ꯫ ꯃꯥꯔꯖꯤꯡ ꯂꯥꯏꯅ ꯂꯥꯡꯒꯣꯏ ꯁꯒꯣꯜ ꯑꯗꯨ ꯌꯦꯡꯅ ꯑꯁꯨꯝꯅ ꯍꯥꯏꯔꯛꯏ, ꯅꯤꯡꯊꯧ ꯃꯄꯥ ꯔꯤꯁꯤꯅ ꯍꯥꯏꯕꯗꯨ ꯃꯤꯀꯨꯞ ꯑꯁꯤꯃꯛꯇꯗꯒꯤ ꯏꯟꯖꯔꯣꯀꯣ꯫ ꯁꯖꯤ ꯑꯁꯤꯒꯤ ꯇꯨꯡꯌꯥꯟ ꯇꯝꯅ ꯇꯥꯟꯅꯗꯨꯅ ꯊꯕꯥꯇꯣꯟ ꯃꯍꯥꯛꯀ ꯀꯦꯒꯦ ꯅꯤꯡꯊꯧ ꯃꯄꯥꯔꯤ ꯑꯁꯤꯒ ꯁꯛ ꯈꯪꯅꯍꯜꯂꯨ꯫" ꯑꯁꯨꯝꯅ ꯍꯦꯛ ꯍꯥꯏꯔꯛꯄꯒ ꯂꯪꯒꯣꯏ ꯁꯒꯣꯜ ꯃꯣꯔꯤꯕ ꯀꯧꯕꯗꯨ ꯍꯧꯅ ꯈꯣꯡꯂꯝꯂꯒ ꯌꯥꯔꯧ ꯁꯖꯤ ꯑꯗꯨꯒꯤ ꯇꯨꯡꯌꯥꯟ ꯇꯝꯅ ꯇꯥꯟꯅꯔꯛꯂꯤ꯫ ꯑꯁꯣꯝꯗꯅ ꯊꯕꯥꯇꯣꯟ ꯑꯗꯨ ꯃꯍꯥꯛꯀꯤ ꯄꯥꯝ ꯑꯗꯨꯗ ꯄꯥꯟ ꯀꯟꯅ ꯊꯥꯔꯤ꯫ ꯑꯁꯨꯝꯅ ꯂꯩꯔꯤꯉꯩ ꯃꯍꯥꯛꯅ ꯂꯩꯔꯤꯕ ꯄꯥꯝ ꯑꯗꯣꯝꯗ ꯌꯥꯔꯧ ꯁꯖꯤ ꯑꯃꯣꯝ ꯑꯃ ꯃꯃꯥꯏ ꯃꯃꯤꯠ ꯑꯗꯨ ꯏꯊꯛ ꯊꯛꯀꯠꯂꯗꯨꯅ ꯃꯁꯥ ꯑꯗꯨ ꯄꯥꯈꯠꯄ ꯂꯥꯡꯇꯛꯅꯕꯒ ꯂꯣꯏꯅꯗꯨꯅ ꯃꯍꯥꯛꯀꯤ ꯃꯅꯥꯛ ꯇꯝꯅ ꯆꯦꯜꯂꯛꯂꯤꯕ ꯑꯗꯨ ꯎꯔꯤ꯫ ꯁꯖꯤ ꯑꯗꯨꯒꯤ ꯃꯤꯠꯌꯦꯡ ꯑꯗꯨꯅ ꯇꯥꯊꯛ ꯇꯥꯊꯛ ꯂꯥꯟꯖꯗꯕꯤ ꯑꯃꯒꯨꯝꯅ ꯁꯥꯗꯥꯟꯕꯒꯤ ꯃꯈꯨꯠꯇꯒꯤ ꯃꯍꯥꯛꯀꯤ ꯊꯋꯥꯏꯇꯗꯤ ꯀꯟꯕꯤꯌꯨ ꯑꯁꯤ ꯍꯥꯏꯕꯒꯤ ꯃꯇꯥꯒꯨꯝ ꯂꯥꯛꯂꯤꯕ ꯑꯗꯨ ꯎꯔꯤ꯫ ꯌꯥꯔꯧ ꯁꯖꯤ ꯑꯗꯨ ꯎꯕꯗ ꯊꯕꯥꯇꯣꯟꯒꯤ ꯊꯃꯣꯏ ꯑꯗꯨ ꯃꯤꯅꯨꯡꯁꯤ ꯐꯥꯎꯔꯤ꯫ ꯂꯥꯞꯅ ꯁꯒꯣꯜ ꯈꯣꯡꯕ, ꯁꯒꯣꯜ ꯊꯧꯔꯛꯄꯒꯤ ꯃꯈꯣꯜ ꯑꯗꯨꯁꯨ ꯑꯁꯨꯝ ꯑꯁꯨꯝ ꯅꯛꯁꯤꯜꯂꯛꯄ ꯇꯥꯔꯛꯂꯤ꯫ ꯁꯖꯤ ꯑꯗꯨ ꯊꯕꯥꯒꯤ ꯃꯅꯥꯛ ꯇꯝꯅ ꯆꯦꯟꯁꯤꯜꯂꯛꯏ꯫ ꯁꯖꯤ ꯑꯗꯨ ꯍꯥꯏꯅꯕ ꯇꯥꯅꯕ ꯌꯥꯕꯒꯨꯝꯅ, "ꯅꯪ ꯑꯁꯤꯗ ꯂꯣꯠꯂꯨ ꯂꯥꯛꯎ, ꯌꯥꯔꯧ ꯁꯖꯤ꯫ ꯑꯁꯣꯝꯗ ꯄꯥꯟ ꯍꯧꯔꯤꯕ ꯑꯗꯣꯝꯗ ꯇꯨꯃꯤꯟꯅ ꯀꯨꯟꯗꯨꯅ ꯂꯩꯌꯨ" ꯑꯁꯤ ꯍꯥꯏꯗꯨꯅ ꯁꯖꯤ ꯑꯗꯨ ꯌꯦꯡꯅ ꯊꯕꯥꯇꯣꯟꯅ ꯍꯥꯏꯔꯛꯏ꯫ ꯊꯕꯥꯅ ꯁꯖꯤ ꯑꯗꯨꯕꯨ ꯊꯩꯗꯣꯛꯇꯨꯅ ꯂꯣꯠꯍꯜꯂꯤ꯫ ꯇꯥꯏꯕꯪ ꯃꯤꯔꯣꯜ ꯈꯪꯕꯤ ꯈꯣꯏꯃꯨꯝ ꯂꯥꯏꯅꯨꯔꯥ ꯑꯇꯣꯝꯕꯤ ꯑꯔꯥꯏ ꯂꯩꯕꯤ ꯏꯃꯥ ꯑꯗꯣ ꯍꯔꯥꯎꯖꯩ꯫ ꯉꯥꯏꯍꯥꯛꯇꯪ ꯌꯦꯡꯈꯤꯗ ꯀꯨꯝꯍꯩ ꯑꯁꯤ ꯂꯣꯟꯅ ꯑꯗꯨꯒ ꯃꯇꯥꯡ ꯆꯥꯔꯤ ꯍꯥꯏꯕꯗ ꯈꯣꯌꯨꯝ ꯂꯥꯏꯔꯝꯂꯦꯟꯗ ꯄꯥꯡꯈ꯭ꯔꯒꯤ꯫ ꯃꯣꯔꯤꯕ ꯁꯌꯥꯡꯊꯛꯇ ꯇꯣꯡꯗꯨꯅ ꯁꯖꯤ ꯃꯥꯒꯤ ꯈꯨꯗꯨꯡ ꯂꯤꯔꯛꯄꯅ ꯍꯥꯟꯅꯗꯒꯤ ꯊꯥꯔꯝꯕ ꯄꯥꯜꯁꯤꯡ ꯃꯔꯛ ꯑꯗꯨꯗ ꯁꯒꯣꯜ ꯑꯗꯨ ꯈꯥꯝꯕ ꯌꯥꯗ ꯊꯧꯖꯤꯜꯂꯛꯂꯤ꯫ ꯍꯥꯟꯅꯗꯒꯤ ꯍꯧꯔꯝꯕ ꯄꯥꯜꯁꯤꯡ ꯑꯗꯨ ꯁꯒꯣꯜ ꯑꯗꯨꯅ ꯅꯩꯊꯠꯂꯤ꯫ ꯃꯇꯝ ꯑꯗꯨꯗ ꯊꯕꯥꯇꯣꯟ ꯑꯗꯨ ꯀꯔꯤꯁꯨ ꯈꯪꯗꯕ ꯁꯥꯗꯨꯅ ꯄꯥꯟ ꯊꯥꯗꯨꯅ ꯑꯗꯨꯃꯛ ꯂꯩ꯫ ꯁꯒꯣꯜ ꯑꯗꯨ ꯆꯞ ꯂꯦꯞꯈ꯭ꯔꯦ꯫ ꯃꯣꯔꯤꯕꯒꯤ ꯈꯣꯡꯊꯥꯡ ꯑꯗꯨ ꯊꯕꯥꯁꯨ ꯐꯠ ꯂꯥꯎꯅ ꯑꯣꯟꯊꯣꯔꯛꯏ꯫ ꯊꯕꯥ ꯑꯣꯟꯊꯣꯔꯛꯄ ꯑꯗꯨ ꯂꯤꯛꯂꯥꯏ ꯈꯣꯡꯕꯁꯨ ꯎꯔꯤ꯫ ꯊꯕꯥꯇꯣꯟꯗꯤ ꯁꯥꯎꯅꯤꯡꯕꯅ ꯃꯁꯥ ꯑꯗꯨ ꯀꯩꯅꯣꯝꯃ ꯇꯧꯔꯤ꯫ ꯃꯍꯥꯛꯀꯤ ꯄꯥꯝꯗ ꯊꯥꯔꯤꯕ ꯄꯥꯜꯁꯤꯡ ꯑꯗꯨ ꯅꯥꯍꯠꯄ ꯎꯕꯗ, ꯑꯗꯨꯕꯨ ꯂꯤꯛꯂꯥꯏ ꯈꯣꯡꯕꯗꯤ ꯊꯕꯥꯇꯣꯟꯒꯤ ꯆꯦꯡꯂꯧ ꯁꯛꯇꯝ ꯎꯕꯗ ꯁꯖꯤ ꯐꯥꯕ ꯂꯥꯛꯄꯅꯤ, ꯁꯖꯤꯒꯤ ꯇꯨꯡꯌꯥꯟ ꯇꯝꯅ ꯇꯥꯟꯅꯔꯛꯄꯅꯤ, ꯏꯟꯅꯔꯛꯄꯅꯤ ꯍꯥꯏꯕꯗꯤ ꯄꯨꯡꯀꯥꯎ ꯀꯥꯎꯈ꯭ꯔꯤ꯫ ꯃꯃꯤꯠ ꯑꯅꯤ ꯑꯗꯨ ꯊꯕꯥꯗ ꯆꯥꯗꯨꯈꯩ ꯃꯤꯠꯐꯝ ꯍꯣꯡꯕ ꯉꯝꯗꯅ ꯌꯦꯡꯗꯨꯅ ꯂꯩꯈ꯭ꯔꯦ꯫ ꯊꯕꯥꯗꯤ ꯁꯥꯎꯅꯤꯡꯕꯅ ꯃꯁꯥ ꯑꯗꯨ ꯃꯈꯨꯠ ꯑꯗꯨ ꯄ꯭ꯔꯦꯛ ꯄ꯭ꯔꯦꯛ ꯊꯦꯛꯇꯨꯅ ꯈꯥꯡꯉꯤ꯫ ꯊꯕꯥꯇꯣꯟ ꯎꯕꯗ ꯂꯤꯛꯂꯥꯏ ꯈꯣꯡꯕ ꯑꯗꯨ ꯄꯥꯏ ꯃꯅꯨꯡꯗ ꯃꯔꯣꯜ ꯂꯣꯜꯂꯛꯂꯤ꯫ ꯌꯥꯔꯧꯁꯥ ꯁꯥꯗꯥꯟꯕ ꯂꯥꯛꯄ꯭ꯔꯥ ꯍꯥꯏꯕꯕꯨ ꯁꯖꯤ ꯃꯤꯇꯥ ꯉꯝꯖꯕꯤ ꯆꯤꯡꯂꯩꯄꯥꯛ ꯑꯁꯤꯗ ꯆꯤꯡꯒꯤ ꯂꯩꯔꯥꯡ ꯅꯤꯡꯊꯤꯖꯕꯤ ꯑꯃꯗꯤ ꯊꯦꯡꯅꯔꯕꯀꯣ꯫ ꯃꯗꯨ ꯎꯕꯃꯛꯇꯗ ꯊꯃꯣꯏ ꯑꯁꯤꯅ ꯂꯦꯝꯂꯩꯉꯥꯅ ꯀꯪꯐꯥꯜ ꯊꯛꯇ ꯆꯣꯡꯕꯒꯨꯝꯅ ꯆꯣꯡꯂꯤꯕꯁꯤꯅ ꯀꯔꯤꯒꯤꯅꯣ? ꯁꯖꯤ ꯃꯤꯇꯥꯕꯨ ꯉꯝꯖꯕꯤ ꯃꯤꯠꯌꯦꯡ ꯑꯁꯤꯅ ꯑꯩꯒꯤ ꯊꯃꯣꯏ ꯑꯁꯤꯗ ꯄꯥꯈꯣꯡ ꯑꯃꯗꯤ ꯆꯜꯂꯔꯤ꯫ ꯑꯁꯨꯛ ꯀꯨꯏꯅ ꯄꯥꯈꯪ ꯑꯣꯏꯔꯛꯄꯁꯤꯗ ꯇꯝꯕ ꯑꯣꯏꯕ ꯍꯧꯅꯁꯥ ꯑꯄꯥꯝ ꯅꯨꯡꯁꯤꯈꯛ ꯐꯥꯎꯗ꯭ꯔꯤ꯫ ꯑꯗꯨꯕꯨ ꯅꯨꯖꯥ ꯃꯍꯥꯛꯄꯨ ꯎꯔꯨꯕ ꯃꯤꯀꯨꯞ ꯑꯁꯤꯃꯛꯇꯗ ꯊꯃꯣꯏ ꯑꯁꯤꯗ ꯏꯅꯤꯡ ꯑꯃ ꯆꯣꯡꯕꯒꯨꯝꯅ ꯐꯥꯎꯔꯤꯕꯁꯤꯅ ꯀꯔꯤꯒꯤꯅꯣ? ꯅꯨꯖꯥꯁꯤꯅ ꯀꯅꯥꯕꯨ ꯑꯣꯏꯔꯤꯒꯕ? ꯌꯥꯔꯧ ꯁꯖꯤ ꯈꯨꯗꯨꯡ ꯂꯤꯔꯛꯄꯗꯤ ꯅꯨꯡꯁꯤ ꯄꯥꯈꯣꯡ ꯆꯟꯕ ꯑꯣꯏꯅ ꯊꯣꯛꯂꯗ꯭ꯔꯥ? ꯑꯁꯨꯝꯅ ꯂꯤꯛꯂꯥꯏ ꯈꯣꯡꯕ ꯑꯗꯨ ꯃꯑꯣꯟ ꯃꯑꯣꯟ ꯈꯜꯂꯤꯉꯩꯗ ꯁꯒꯣꯜ ꯁꯌꯥꯡꯊꯛ ꯑꯗꯨꯗ ꯃꯣꯟꯗ꯭ꯔꯪ ꯁꯥꯟꯅꯗꯨꯅ ꯊꯕꯥꯇꯣꯟ ꯃꯃꯤꯠ ꯑꯅꯤ ꯑꯗꯨ ꯌꯥꯝꯅ ꯈꯥꯅ ꯀꯦꯒꯦ ꯅꯤꯡꯊꯧ ꯃꯄꯥꯔꯤ ꯑꯗꯨꯗ ꯌꯦꯡꯉꯛꯏ꯫ ꯑꯗꯨꯒ ꯌꯥꯝꯅ ꯊꯤꯅ ꯌꯥꯋꯥ ꯃꯤꯆꯩ ꯑꯊꯤꯕ ꯊꯥꯡꯗꯨꯅ ꯑꯁꯨꯝꯅ ꯍꯥꯏꯔꯛꯏ, "ꯑꯗꯣꯝꯅ ꯇꯧꯕꯤꯔꯤꯁꯤ ꯀꯔꯤꯅꯣ? ꯈꯣꯡ ꯂꯝꯕꯤ ꯑꯃ ꯑꯁꯨꯛ ꯏꯆꯥꯎ ꯆꯥꯎꯅ ꯂꯩꯔꯤꯕꯁꯤꯕꯨ ꯃꯤꯠ ꯑꯅꯤꯗꯨ ꯎꯕꯤꯗ꯭ꯔꯕꯣ? ꯂꯝꯒꯣꯏ ꯁꯒꯣꯜ ꯊꯧꯐꯝ ꯏꯔꯩ ꯂꯩꯇꯕꯗꯧꯅ ꯃꯤꯒꯤ ꯄꯥꯟ ꯃꯔꯛ ꯑꯁꯤꯗ ꯊꯧꯖꯤꯜꯂꯛꯏꯁꯤꯕꯣ? ꯃꯤꯠ ꯑꯗꯨꯕꯨ ꯂꯩꯇꯦꯡ ꯈꯛꯀꯤ ꯁꯤꯖꯤꯟꯅꯕ ꯄꯥꯅꯕ ꯅꯠꯇꯤꯌꯦ꯫ ꯎꯔꯒ ꯀꯗꯥꯏꯗ ꯀꯔꯤ ꯂꯩ ꯈꯪꯅꯕꯅꯤ꯫ ꯅꯣꯡꯖꯨ ꯅꯨꯡꯁꯥ ꯈꯥꯏꯗꯅ ꯋꯥꯅ ꯊꯥꯖꯔꯤꯕ ꯄꯨꯝꯅꯃꯛ ꯑꯁꯤ ꯃꯤꯀꯨꯞ ꯑꯁꯤꯃꯛꯇꯗ ꯂꯣꯏꯅ ꯍꯦꯛ ꯃꯥꯡꯍꯜꯂꯤ꯫" ꯊꯕꯥꯅ ꯑꯗꯨꯝꯅ ꯈꯣꯟ ꯈꯔ ꯋꯥꯡꯅ ꯆꯩꯔꯛꯄ ꯑꯗꯨꯗ ꯋꯥꯈꯜ ꯇꯥꯔꯛꯏ꯫ ꯃꯉꯣꯟꯗ ꯁꯥꯎꯔꯤ ꯍꯥꯏꯕꯁꯤ ꯐꯖꯅ ꯈꯪꯂꯤ꯫ ꯑꯗꯨꯕꯨ ꯀꯔꯤ ꯍꯥꯏꯈꯤꯒꯦ ꯍꯥꯏꯕꯗꯤ ꯀꯔꯤꯃꯠꯇ ꯍꯦꯛ ꯈꯪꯍꯧꯗ꯭ꯔꯤ꯫ ꯂꯤꯛꯂꯥꯏ ꯈꯣꯡꯕꯅ, "ꯀꯔꯤ? ꯀꯝꯗꯧꯕ?" ꯊꯕꯥꯅ, "ꯀꯔꯤ ꯀꯝꯗꯧꯕ ꯍꯥꯏꯕꯕꯨ ꯀꯔꯤꯅꯣ? ꯑꯩꯒꯤ ꯄꯥꯟꯁꯤꯡꯁꯤ ꯌꯦꯡꯉꯣ, ꯑꯃꯠꯇ ꯌꯥꯗ꯭ꯔꯤ꯫" ꯊꯕꯥꯅ ꯑꯗꯨꯝꯅ ꯍꯦꯛ ꯍꯥꯏꯕꯗ ꯑꯀꯣꯏꯕ ꯑꯗꯨꯗ ꯌꯦꯡꯉꯤ꯫ ꯐꯖꯔꯕ ꯄꯥꯜꯁꯤꯡ ꯑꯗꯨ ꯍꯦꯛ ꯂꯦꯛꯊꯅ ꯃꯅꯥ ꯄꯨꯝꯕ ꯑꯗꯨ ꯍꯥꯏꯊꯗꯨꯅ ꯃꯥꯂꯦꯝꯂꯩꯗ ꯇꯨꯗꯨꯅ ꯂꯩꯔꯤꯕ ꯑꯗꯨ ꯎꯔꯛꯂꯤ꯫ ꯃꯥꯡ ꯇꯥꯛꯂꯤꯕ ꯄꯥꯜꯁꯤꯡ ꯑꯁꯤꯒꯤ ꯃꯔꯝꯒꯤ ꯁꯥꯎꯔꯤꯕꯅꯤ ꯍꯥꯏꯕ ꯂꯤꯛꯂꯥꯏ ꯈꯣꯡꯕꯁꯨ ꯈꯪꯂꯛꯂꯤ꯫ ꯊꯕꯥꯅ ꯑꯃꯨꯛ ꯍꯥꯏꯔꯛꯏ, "ꯍꯣ, ꯉꯁꯥꯏ ꯃꯈꯩ ꯑꯩꯅ ꯉꯥꯡꯂꯤꯕꯁꯤꯡꯁꯤ ꯑꯁꯣꯝꯗ ꯇꯥꯔꯒ ꯅꯥꯀꯜ ꯑꯃꯗ ꯂꯣꯏꯅ ꯊꯣꯛꯈꯤꯕꯒꯤ ꯋꯥꯅꯤꯅꯦ꯫ ꯁꯨꯗꯕ ꯅꯣꯝꯗꯕ ꯅꯈꯣꯏꯗꯤ ꯍꯨꯃꯥꯡ ꯃꯃꯜꯗꯤ ꯀꯥꯏꯗꯒꯤ ꯈꯪꯅꯤꯒꯦ? ꯆꯤꯡꯂꯩꯕꯥꯛꯇ ꯄꯣꯛꯄꯤ ꯑꯩꯈꯣꯏꯗꯤ ꯍꯨꯃꯥꯡ ꯃꯃꯜꯁꯤ ꯂꯨꯝꯅ ꯂꯧꯖꯩ꯫ ꯌꯦꯡꯕꯗꯁꯨ ꯏꯅꯥꯛ ꯀꯩꯔꯥꯛ ꯈꯨꯟꯕ ꯏꯃꯨꯡꯒꯤ ꯃꯆꯥꯕꯨ ꯃꯥꯜꯂꯤꯅꯦ, ꯁꯦꯠꯂꯤꯕ ꯐꯤꯖꯣꯜꯁꯤꯡ ꯑꯃꯗꯤ ꯂꯩꯇꯦꯡ ꯑꯗꯨꯅ꯫ ꯑꯗꯨꯕꯨ ꯑꯁꯤꯃꯗꯤ ꯀꯥꯎꯕꯤꯒꯅꯨ, ꯂꯥꯏꯔꯕꯁꯨ ꯏꯅꯥꯛ ꯈꯨꯟꯕꯁꯨ ꯃꯥꯂꯦꯝ ꯏꯃꯥꯒꯤ ꯇꯝꯄꯥꯛꯇꯒꯤ ꯄꯥꯟꯕ ꯃꯍꯩ ꯃꯔꯣꯡ ꯆꯥꯔꯒ ꯇꯥꯏꯕꯪ ꯁꯤꯟꯊꯥꯁꯤ ꯄꯥꯡꯕ ꯉꯝꯂꯤꯕꯅꯤ꯫ ꯂꯤꯛꯂꯥꯏ ꯈꯣꯝꯕ ꯊꯕꯥꯒꯤ ꯋꯥꯍꯩꯁꯤꯡ ꯑꯗꯨꯅ ꯃꯍꯥꯛꯀꯤ ꯊꯃꯣꯏ ꯑꯗꯨ ꯈꯨꯗꯨꯝ ꯆꯟꯈ꯭ꯔꯤ꯫ ꯉꯥꯡꯊꯣꯛ ꯁꯥꯛꯇꯣꯔꯛꯄ, ꯇꯧꯊꯣꯔꯛꯄ ꯃꯑꯣꯡ ꯃꯇꯧ ꯑꯗꯨꯅ ꯊꯃꯣꯏ ꯑꯗꯨꯗ ꯇꯥꯖꯤꯟꯅ ꯊꯤꯟꯕꯒꯨꯝꯅ ꯁꯛꯆꯨꯗ ꯋꯥꯠꯇꯕꯤ ꯅꯨꯖꯥ ꯑꯁꯤꯗꯤ ꯑꯃꯨꯛꯇꯕꯨ ꯃꯥꯒꯨꯝꯕꯤꯗꯤ ꯈꯛ ꯊꯦꯡꯅꯗ꯭ꯔꯤ, ꯑꯁꯨꯝꯅ ꯈꯜꯂꯤ꯫ ꯑꯁꯥꯎꯕꯁꯤ ꯐꯥꯊꯅꯕ ꯂꯤꯛꯂꯥꯏ ꯈꯣꯝꯕꯅ ꯊꯕꯥ ꯌꯦꯡꯅ ꯍꯥꯏꯔꯛꯏ, "ꯋꯥꯔꯧ ꯄꯨꯔꯧꯅꯔꯣꯏꯁꯤ, ꯑꯩ ꯁꯣꯏꯈ꯭ꯔꯦ꯫ ꯇꯁꯦꯡꯅꯃꯛ ꯌꯥꯔꯧ ꯁꯖꯤ ꯑꯃ ꯐꯥꯒꯦ ꯍꯥꯏꯗꯨꯅ ꯇꯥꯟꯅꯔꯛꯄꯗ ꯑꯁꯣꯝꯗ ꯆꯦꯟꯈꯤꯕꯗꯣ ꯌꯥꯔꯧ ꯃꯥꯒꯤ ꯈꯨꯗꯣꯡ ꯂꯤꯔꯛꯄꯅꯤ꯫ ꯌꯥꯔꯧ ꯁꯖꯤ ꯑꯃ ꯑꯁꯣꯝꯗ ꯆꯦꯟꯁꯤꯜꯂꯛꯄꯒ ꯎꯕ꯭ꯔꯥ?" ꯂꯤꯛꯂꯥꯏ ꯈꯣꯝꯕꯅ ꯍꯥꯏꯔꯤꯕꯁꯤꯡ ꯑꯗꯨ ꯑꯁꯦꯡꯕ ꯑꯆꯨꯝꯕꯅꯤ ꯍꯥꯏꯕ ꯊꯕꯥꯁꯨ ꯈꯪꯏ꯫ ꯑꯗꯨꯕꯨ ꯌꯥꯔꯧ ꯁꯖꯤ ꯑꯗꯨꯒꯤ ꯊꯋꯥꯏ ꯀꯟꯅꯕ ꯍꯥꯏꯗꯨꯅ ꯃꯤꯅꯝꯕ ꯉꯥꯡꯂꯒꯦ ꯂꯦꯞꯂꯤ꯫ ꯑꯗꯨꯒ ꯌꯥꯔꯧ ꯁꯖꯤ ꯂꯩꯕ ꯑꯗꯣꯝꯗ ꯑꯃꯨꯛꯇꯪ ꯌꯦꯡꯂꯝꯂꯒ ꯂꯤꯛꯂꯥꯏ ꯈꯣꯝꯕ ꯌꯦꯡꯅ ꯌꯥꯝꯅ ꯁꯥꯎꯅ ꯍꯥꯏꯔꯛꯏ, "ꯀꯥꯏꯗꯒꯤ ꯁꯖꯤꯅꯣꯗ ꯁ꯭ꯋꯥꯏꯁꯤꯗꯕꯣ? ꯉꯁꯥꯏ ꯅꯣꯡꯉꯥꯜꯂꯛꯄꯗꯒꯤ ꯄꯥꯝꯕꯁꯤꯗ ꯂꯩꯔꯤꯕꯁꯤ ꯑꯩꯅꯤ꯫ ꯌꯥꯔꯧꯁꯥ ꯑꯃꯠꯇꯁꯨ ꯂꯥꯛꯄ ꯁꯛꯇꯥꯕ ꯎꯗꯦ꯫ ꯁꯖꯤ ꯂꯥꯛꯂꯝꯕ ꯊꯣꯛꯂꯕꯁꯨ ꯑꯩꯅ ꯍꯥꯟꯅ ꯈꯪꯐꯝ ꯊꯣꯛꯏ꯫ ꯂꯣꯏꯕꯤ ꯆꯤꯡꯃꯥꯏ ꯑꯁꯤ ꯑꯩꯒꯤꯗꯤ ꯏꯄꯥ ꯏꯄꯨꯒꯤ ꯂꯝꯅꯤ꯫ ꯑꯗꯨꯒ ꯍꯥꯏꯔꯤꯕ ꯄꯥꯝ ꯎꯅꯔꯤꯕ ꯃꯐꯝ ꯑꯁꯤꯗ ꯌꯥꯔꯧ ꯁꯖꯤ ꯑꯃꯠꯇ ꯁꯛꯇꯥꯗꯦ꯫ ꯋꯥꯔꯧꯕꯤꯔꯣꯏ, ꯑꯁꯣꯝꯗ ꯁꯖꯤ ꯆꯦꯟꯁꯤꯜꯂꯛꯇꯦ, ꯑꯇꯣꯞꯄ ꯃꯥꯏꯀꯩ ꯑꯃꯗ ꯁꯣꯏꯗꯅ ꯆꯦꯜꯂꯝꯂꯒꯅꯤ꯫" ꯂꯤꯛꯂꯥꯏ ꯈꯣꯝꯕꯅ ꯍꯥꯏꯔꯛꯏ, "ꯌꯥꯔꯧ ꯁꯖꯤ ꯈꯣꯡꯒꯨꯜ ꯂꯤꯔꯛꯄꯗꯤ ꯅꯤꯡꯉꯣꯜ ꯀꯥꯗ ꯂꯪꯖꯕ ꯑꯣꯏꯅ ꯊꯣꯛꯂꯕꯀꯣ꯫ ꯋꯥꯔꯧꯕꯤꯈꯤꯅꯨ, ꯄꯨꯛꯅꯤꯡ ꯀꯤꯁꯤ ꯊꯥꯡꯕꯤꯒꯅꯨ꯫ ꯇꯝꯗꯒꯤ ꯂꯥꯛꯄ ꯑꯩꯗꯤ ꯂꯣꯏꯕꯤ ꯆꯤꯡꯃꯥꯏ ꯑꯁꯤꯗ ꯈꯣꯡꯗꯣꯏꯔꯛꯄꯗꯤ ꯉꯁꯤꯅ ꯑꯍꯥꯟꯕꯅꯤ꯫ ꯅꯨꯖꯥ ꯑꯣꯏꯕꯤꯅ ꯆꯩ ꯊꯥꯡꯂꯕꯁꯨ ꯇꯝꯕ ꯑꯣꯏꯕ ꯑꯩꯗꯤ ꯁꯥꯎꯁꯨ ꯂꯩꯖꯗꯦ꯫ ꯑꯗꯣꯝꯅ ꯑꯩꯍꯥꯛꯄꯨ ꯌꯥꯋꯥ ꯃꯤꯆꯩꯕꯤꯕ ꯃꯇꯤꯛ ꯆꯥꯏ꯫ ꯏꯁꯥꯒꯤ ꯑꯄꯥꯝꯕ ꯑꯃ ꯐꯪꯅꯕ ꯑꯗꯣꯝꯒꯤ ꯄꯥꯟꯁꯤꯡ ꯑꯁꯤ ꯑꯩꯅ ꯃꯔꯝ ꯑꯣꯏ ꯅꯩꯍꯠꯈ꯭ꯔꯤ꯫ ꯂꯨꯄꯥꯁꯤꯡ ꯑꯁꯤꯒꯤ ꯃꯃꯜꯁꯤ ꯑꯩ ꯁꯣꯏꯗꯅ ꯄꯤꯖꯔꯝꯒꯦ꯫" ꯊꯕꯥ ꯂꯤꯛꯂꯥꯏꯈꯣꯝꯕꯒꯤ ꯋꯥꯗꯨ ꯇꯥꯕꯗ ꯈꯣꯏꯗꯧ ꯊꯤꯠꯂꯦ ꯊꯕꯥ ꯑꯗꯨ꯫ ꯊꯕꯥꯇꯣꯟꯅ ꯂꯤꯛꯂꯥꯏꯈꯣꯝꯕ ꯌꯦꯡꯅ ꯍꯥꯏꯔꯛꯏ, "ꯂꯣꯏꯕꯤ ꯆꯤꯡꯂꯩꯕꯥꯛ ꯑꯁꯤꯗ ꯂꯥꯛꯄ ꯑꯍꯥꯟꯕꯅꯤ꯫ ꯑꯗꯨ ꯍꯥꯏꯕꯗꯨꯃꯗꯤ ꯑꯩꯁꯨ ꯌꯥꯔꯒꯦ꯫ ꯂꯝꯕꯤ ꯈꯪꯗꯕꯅ ꯇꯧꯔꯤꯕꯗꯤ꯫ ꯑꯗꯨꯒ ꯑꯔꯣꯏꯕꯗ ꯅꯪꯒꯤ ꯋꯥꯍꯩ ꯃꯃꯜ ꯑꯗꯨꯃꯗꯤ ꯈꯖꯤꯛ ꯍꯥꯏꯗꯣꯛꯄꯗ ꯃꯇꯥꯡ ꯆꯥꯗꯕ꯭ꯔꯥ ꯈꯜꯂꯤ꯫ ꯑꯩ ꯑꯗꯣꯝꯒꯤ ꯃꯐꯝꯗ ꯑꯩꯒꯤ ꯄꯥꯜꯁꯤꯡꯁꯤ ꯅꯩꯍꯠꯄꯒꯤ ꯃꯃꯜꯗꯣ ꯄꯤꯌꯨ ꯍꯥꯏꯗꯨꯅ ꯃꯇꯤꯛꯅꯕꯗꯤ ꯍꯥꯏꯈꯤꯗꯦ꯫ ꯑꯗꯣꯝꯅ ꯈꯜꯂꯤꯕ ꯋꯥꯈꯜꯗꯣ ꯂꯥꯡꯐꯩ ꯑꯃꯗ ꯆꯠꯈ꯭ꯔꯦ꯫ ꯑꯗꯨꯝꯅ ꯈꯛ ꯈꯟꯕꯤꯔꯝꯒꯅꯨ꯫ ꯀꯩꯗꯧꯅꯨꯡꯗ ꯑꯩꯒꯤ ꯃꯥꯡꯈ꯭ꯔꯕ ꯄꯥꯜꯁꯤꯡ ꯑꯁꯤꯒꯤ ꯃꯃꯜ ꯄꯤꯌꯨ ꯍꯥꯏꯗꯨꯅ ꯃꯇꯤꯛꯅꯖꯔꯣꯏ꯫ ꯏꯅꯥꯛ ꯈꯨꯟꯕ ꯃꯁꯥꯒꯤ ꯍꯧꯅꯕꯤꯗꯣ, ꯃꯃꯜ ꯍꯥꯟꯅ ꯍꯦꯛꯇ ꯃꯇꯤꯛꯅꯕꯗꯣ ꯑꯗꯨꯝꯅ ꯈꯛ ꯇꯧꯕꯤꯒꯅꯨ꯫ ꯁꯤ ꯌꯦꯡꯉꯨ, ꯆꯤꯡ ꯑꯁꯤꯒꯤ ꯅꯣꯡꯄꯣꯛ ꯊꯪꯕ ꯃꯥꯏꯀꯩꯁꯤ ꯅꯪꯅ ꯂꯥꯛꯄ ꯂꯝꯕꯤ ꯑꯗꯨꯗ ꯍꯟꯖꯈ꯭ꯔꯣ꯫ ꯁꯣꯏꯗꯅ ꯄꯣꯏꯔꯩ ꯃꯩꯇꯩ ꯂꯝꯗꯣ ꯌꯧꯒꯅꯤ꯫" ꯊꯕꯥꯒꯤ ꯋꯥꯍꯩ ꯑꯗꯨꯗ ꯍꯟꯗꯛꯇꯤ ꯂꯤꯛꯂꯥꯏꯈꯣꯝꯕ ꯑꯗꯨ ꯏꯀꯥꯏ ꯅꯨꯡꯁꯤ ꯌꯥꯅꯔꯤ꯫ ꯃꯊꯃꯣꯏꯗ ꯈꯜꯂꯤ, "ꯑꯩꯅ ꯍꯥꯏꯈꯤꯕꯁꯤꯡ ꯑꯗꯨꯕꯨ ꯑꯀꯥꯏꯕꯒ ꯌꯥꯎꯈ꯭ꯔꯕꯅꯤ꯫ ꯑꯣꯟꯊꯣꯛꯅ ꯏꯀꯥꯏꯈ꯭ꯔꯦꯗ꯫ ꯋꯥꯉꯥꯡ ꯍꯩꯇꯕ ꯑꯩꯁꯤ ꯄꯂꯦꯝ ꯄꯟꯊꯧꯅ ꯀꯦꯅ ꯃꯧꯅ ꯌꯣꯛꯄ ꯑꯣꯏꯅ ꯃꯃꯤꯠꯇ ꯎꯕ ꯁꯣꯏꯗ꯭ꯔꯤ꯫ ꯀꯔꯝꯅ ꯅꯨꯖꯥ ꯑꯣꯏꯕꯤ ꯃꯍꯥꯛꯀꯤ ꯑꯁꯥꯎꯕꯁꯤ ꯐꯥꯊꯗꯨꯅ ꯑꯩꯒꯤ ꯄꯨꯛꯅꯤꯡꯗ ꯂꯩꯔꯤꯕ ꯅꯨꯡꯉꯥꯏꯇꯕꯁꯤ ꯀꯣꯛꯍꯜꯂꯁꯤꯒꯦ? ꯉꯁꯤꯇ ꯊꯦꯡꯅꯕ ꯃꯍꯥꯛꯅ ꯑꯩꯕꯨ ꯂꯥꯟꯅ ꯎꯍꯟꯈꯤꯕ, ꯂꯥꯟꯅ ꯂꯧꯈꯤꯕ ꯍꯥꯏꯕꯁꯤ ꯑꯩꯗꯤ ꯅꯨꯡꯉꯥꯏꯇꯦ꯫ ꯃꯇꯥꯡ ꯑꯁꯤꯗ ꯑꯩꯅ ꯅꯤꯡꯊꯧ ꯃꯆꯥꯅꯤ ꯍꯥꯏꯔꯕꯁꯨ ꯑꯩꯅ ꯅꯥꯄꯜ ꯇꯧꯗꯨꯅ ꯃꯨꯛꯂꯕꯣꯏꯇ ꯅꯤꯡꯂꯒꯅꯤ꯫ ꯐꯔꯦ, ꯑꯩ ꯅꯤꯡꯊꯧ ꯃꯆꯥꯅꯤ ꯍꯥꯏꯈ꯭ꯔꯔꯣꯏ꯫ ꯃꯍꯥꯛꯀꯤ ꯃꯐꯝꯗ ꯂꯣꯠꯂꯒꯦ꯫ ꯃꯇꯥꯡ ꯆꯥꯕꯗ ꯌꯥꯋꯥ ꯐꯤꯒꯩ ꯁꯦꯡꯂꯒꯦ꯫ ꯑꯗꯨꯕꯨ ꯃꯍꯥꯛꯅ ꯂꯥꯟꯅ ꯂꯧꯈꯤꯕꯁꯤꯃꯗꯤ ꯑꯩ ꯅꯨꯡꯉꯥꯏꯇꯦ, ꯇꯁꯦꯡꯅ ꯅꯨꯡꯉꯥꯏꯇꯦ꯫ ꯃꯍꯥꯛꯀꯤ ꯑꯁꯥꯎꯕꯁꯤ ꯀꯔꯝꯅ ꯐꯥꯊꯁꯤꯒꯦ? ꯑꯣꯟꯊꯣꯛꯅ ꯏꯀꯥꯏꯈ꯭ꯔꯦꯗ꯫ ꯃꯤꯑꯣꯏꯕ ꯑꯩꯈꯣꯏꯅ ꯉꯥꯡꯅꯔꯤꯕ ꯋꯥꯍꯩꯁꯤꯡ ꯑꯁꯤ ꯑꯁꯨꯛꯀꯤ ꯃꯇꯤꯛ ꯂꯨꯏꯀꯣ꯫" ꯈꯟꯕ ꯌꯥꯕ ꯈꯜꯂꯕ ꯃꯇꯨꯡꯗ ꯂꯤꯛꯂꯥꯏꯈꯣꯝꯕꯅ ꯊꯕꯥ ꯌꯦꯡꯂꯒ ꯑꯁꯨꯝꯅ ꯍꯥꯏꯔꯛꯏ, "ꯑꯩ ꯁꯣꯏꯈ꯭ꯔꯦ꯫ ꯑꯗꯣꯝꯒꯤ ꯃꯐꯝꯗ ꯍꯟꯖꯤꯟ ꯍꯟꯖꯤꯟ ꯌꯥꯝꯅ ꯁꯣꯏꯈ꯭ꯔꯦ꯫ ꯁꯣꯏꯕꯗꯒꯤ ꯉꯥꯡꯅꯤ ꯉꯥꯡꯂꯣꯏꯗꯕ ꯋꯥꯍꯩ ꯀꯌꯥ ꯑꯃꯁꯨ ꯑꯗꯣꯝꯒꯤ ꯃꯐꯝꯗ ꯑꯩ ꯍꯥꯏꯈ꯭ꯔ ꯃꯥꯜꯂꯤ꯫ ꯑꯩꯕꯨꯗꯤ ꯂꯥꯟꯅ ꯈꯟꯕꯤꯅꯨꯀꯣ꯫ ꯅꯨꯖꯥ ꯅꯪꯒꯤ ꯄꯥꯝꯗ ꯊꯥꯔꯤꯕ ꯄꯥꯜꯁꯤꯡ ꯑꯁꯤꯒꯤ ꯑꯋꯥꯕ ꯍꯨꯃꯥꯡ ꯃꯃꯜꯗꯣ ꯄꯥꯝꯃꯨꯕꯗꯒꯤ ꯑꯩ ꯍꯥꯏꯖꯈꯤꯕꯅꯤ꯫ ꯁꯨꯝ ꯃꯇꯦꯡ ꯄꯥꯡꯅꯤꯡꯗꯨꯅ ꯋꯥꯔꯧꯅꯨꯀꯣ꯫" ꯊꯕꯥꯇꯣꯟ ꯃꯄꯨꯛꯅꯤꯡꯗꯁꯨ ꯈꯜꯂꯤ, ꯁꯥꯎꯅꯤꯡꯂꯝꯕꯗꯒꯤ ꯑꯃꯨꯛꯁꯨ ꯅꯣꯛꯅꯤꯡꯉꯤ꯫ ꯀꯩꯅꯣ ꯍꯥꯏꯁꯤꯕꯣ? ꯃꯍꯥꯛꯅ ꯄꯥꯟꯁꯤꯡ ꯑꯁꯤꯒꯤ ꯑꯋꯥꯕ ꯍꯨꯃꯥꯡ ꯃꯃꯜꯗꯣ ꯄꯥꯝꯃꯨꯕꯒꯤꯅꯤ ꯍꯥꯏꯕꯒꯁꯨ ꯇꯧꯔꯤ꯫ ꯊꯕꯥ ꯌꯥꯝꯅ ꯅꯣꯛꯅꯤꯡꯂꯝꯃꯤ ꯃꯇꯥꯡ ꯑꯗꯨ꯫ ꯃꯥꯒꯤꯁꯤ ꯑꯩꯅ ꯆꯩꯕ ꯑꯗꯨꯗ ꯏꯀꯥꯏ ꯈꯪ ꯀꯪꯀꯣꯠ ꯅꯣꯟꯖꯔꯛꯂꯤꯕ ꯑꯣꯏꯔꯦꯀꯣ꯫ ꯑꯩꯅ ꯍꯥꯏꯈꯤꯕꯗꯣ ꯀꯔꯤ ꯑꯀꯥꯏꯕ ꯌꯥꯎꯈ꯭ꯔꯒꯦꯅꯦ? ꯁꯖꯤꯒꯤ ꯂꯥꯡꯑꯣꯟ ꯂꯧꯗꯨꯅ ꯂꯩꯔꯝꯕ ꯑꯔꯥꯏꯂꯩꯃ ꯏꯃꯥ ꯑꯗꯨ ꯁꯖꯤ ꯑꯣꯟꯗꯨꯅ ꯄꯥꯟ ꯃꯔꯛ ꯑꯗꯨꯗ ꯂꯩꯕ ꯌꯥꯔꯛꯇ꯭ꯔꯤ꯫ ꯁꯖꯤ ꯑꯣꯜꯂꯝꯕꯗꯒꯤ ꯎ ꯃꯔꯨꯝ ꯑꯃꯗ ꯆꯪꯁꯤꯟꯗꯨꯅ ꯂꯩꯈ꯭ꯔꯤ꯫ ꯂꯥꯏꯔꯦꯝꯕꯤ ꯃꯍꯥꯛꯀꯤ ꯑꯁꯦꯡꯕ ꯁꯛꯇꯝ ꯑꯗꯨꯗ ꯑꯣꯟꯊꯣꯛꯈ꯭ꯔꯤ꯫ ꯎ ꯃꯔꯨꯝꯗꯨꯗꯒꯤ ꯑꯁꯨꯝꯅ ꯌꯦꯡꯗꯨꯅ ꯍꯥꯏꯔꯛꯏ, "ꯅꯨꯡꯉꯥꯏꯖꯔꯦꯗꯣ ꯁꯔꯤꯁꯨ, ꯏꯕꯨꯙꯧ ꯃꯣꯏꯔꯥꯡ ꯊꯥꯡꯖꯤꯡ ꯃꯍꯥꯛꯀꯤ ꯈꯣꯌꯨꯝ ꯀꯨꯝꯍꯩ ꯑꯁꯤ ꯃꯄꯨꯡ ꯐꯥꯔꯤ꯫ ꯑꯗꯨꯗ ꯂꯣꯏꯕꯤ ꯆꯤꯡꯃꯥꯏ ꯑꯁꯤꯗ ꯑꯩ ꯄꯟꯊꯗꯨꯅ ꯂꯩꯕ ꯌꯥꯗ꯭ꯔꯤ꯫ ꯈꯣꯌꯨꯝ ꯂꯥꯏꯔꯝꯂꯦꯟꯗ ꯍꯜꯋꯥꯏꯔꯒꯦ꯫" ꯑꯁꯤ ꯍꯥꯏꯔꯒ ꯈꯣꯏꯃꯨꯝ ꯂꯥꯏꯅꯨꯔꯥ ꯑꯇꯣꯝꯕꯤ ꯑꯔꯥꯏꯂꯩꯃ ꯏꯃꯥ ꯑꯗꯨ ꯈꯣꯌꯨꯝ ꯂꯥꯏꯔꯝꯂꯦꯟꯗ ꯄꯥꯡꯈ꯭ꯔꯤ꯫ ꯑꯁꯣꯝꯗꯅ ꯅꯨꯖꯥ ꯄꯥꯈꯪ ꯑꯅꯤ ꯑꯗꯨ ꯃꯤꯆꯥꯟꯅꯗꯨꯅ ꯂꯩ꯫ ꯂꯤꯛꯂꯥꯏ ꯈꯣꯝꯕꯒꯤ ꯋꯥꯗꯨ ꯇꯥꯔꯨꯕꯗ ꯊꯕꯥꯇꯣꯟꯁꯨ ꯀꯔꯤ ꯍꯥꯏꯒꯗꯕꯅꯣ ꯍꯥꯏꯐꯝ ꯈꯪꯗꯦ꯫ ꯀꯔꯤ ꯋꯥꯅꯣ ꯍꯥꯏꯒꯗꯕ? ꯑꯗꯨꯝꯅ ꯇꯧꯗꯨꯅ ꯂꯩꯔꯤꯉꯩ ꯁꯒꯣꯜ ꯂꯥꯟꯃꯤ ꯑꯇꯩ ꯑꯗꯨ ꯊꯕꯥꯅ ꯂꯩꯔꯤꯕ ꯑꯗꯣꯝꯗ ꯂꯥꯛꯂꯤ꯫ ꯁꯒꯣꯜ ꯃꯈꯣꯜ ꯇꯥꯕꯗ ꯂꯤꯛꯂꯥꯏ ꯈꯣꯝꯕ ꯑꯃꯗꯤ ꯊꯕꯥꯇꯣꯟ ꯑꯗꯨ ꯌꯦꯡꯊꯣꯛꯂꯨꯏ꯫ ꯁꯒꯣꯜ ꯂꯥꯟꯃꯤ ꯃꯌꯥꯝ ꯂꯥꯛꯄꯗꯨ ꯎꯔꯤ꯫ ꯁꯒꯣꯜ ꯂꯥꯟꯃꯤ ꯃꯌꯥꯝꯗꯨ ꯎꯕꯗ ꯊꯕꯥꯇꯣꯟꯗꯤ ꯏꯊꯛ ꯊꯛꯀꯠꯂꯤ꯫ ꯂꯤꯛꯂꯥꯏ ꯈꯣꯝꯕꯁꯨ ꯑꯁꯤꯡꯕ ꯅꯤꯄꯥ ꯑꯃꯅꯤ꯫ ꯅꯤꯡꯊꯧ ꯃꯅꯥꯏꯁꯤꯡ ꯑꯗꯨꯅ ꯃꯍꯥꯛꯄꯨ ꯁꯣꯏꯗꯅ ꯀꯧꯔꯛꯂꯒꯅꯤ꯫ ꯀꯧꯔꯛꯂꯕꯗꯤ ꯅꯤꯡꯊꯧ ꯃꯄꯥꯔꯤꯅꯤ ꯍꯥꯏꯕ ꯁꯣꯏꯗꯅ ꯈꯪꯈ꯭ꯔꯒꯅꯤ꯫ ꯃꯗꯨꯅ ꯈꯪꯍꯟꯕ ꯌꯥꯗꯦ꯫ ꯅꯨꯖꯥ ꯑꯣꯏꯕꯤ ꯃꯍꯥꯛꯀꯤ ꯃꯐꯝꯗ ꯃꯇꯝ ꯈꯔ ꯑꯃꯗꯤ ꯁꯛ ꯂꯣꯠꯂꯒꯦ꯫ ꯂꯣꯠꯇꯕ ꯁꯨꯡꯌꯥꯃꯛ ꯌꯥꯗꯦ꯫ ꯅꯤꯡꯊꯧ ꯃꯅꯥꯏꯁꯤꯡ ꯑꯁꯤ ꯃꯍꯥꯛꯅ ꯑꯣꯏꯅ ꯀꯧꯁꯤꯜꯂꯒꯦ꯫ ꯑꯁꯤ ꯈꯟꯗꯨꯅ ꯁꯅꯧ ꯌꯦꯡꯗꯨꯅ ꯑꯁꯨꯝꯅ ꯍꯥꯏꯔꯛꯏ, "ꯁꯅꯥ ꯏꯕꯨꯡꯉꯣ, ꯁꯅꯥ ꯏꯕꯨꯡꯉꯣꯗꯤ ꯃꯅꯥꯏ ꯂꯝꯀꯦꯠꯄ ꯑꯩꯕꯨ ꯊꯤꯕ ꯂꯥꯛꯄꯤꯔꯤ꯫ ꯃꯁꯤꯒꯤ ꯁꯒꯣꯜ ꯂꯝꯍꯦꯟꯕꯁꯤꯅ ꯂꯝꯕꯤ ꯑꯣꯟꯅ ꯇꯩꯅꯗꯨꯅ ꯃꯐꯝ ꯑꯁꯤ ꯇꯥꯟꯅ ꯄꯨꯔꯛꯂꯤ꯫ ꯁꯅꯥ ꯏꯕꯨꯡꯉꯣ, ꯁꯅꯥ ꯏꯕꯨꯡꯉꯣꯒꯤ ꯈꯣꯡꯒꯨꯜ ꯂꯤꯔꯛꯀꯗꯕꯗꯣ ꯂꯤꯍꯟꯗ꯭ꯔꯤ꯫ ꯋꯥꯔꯧꯕꯤꯔꯣꯏ꯫ ꯌꯣꯜꯂꯕ ꯀꯥꯗ ꯀꯟꯕꯤꯌꯨ, ꯂꯥꯜꯂꯕ ꯀꯥꯗ ꯉꯥꯛꯄꯤꯌꯨ꯫" ꯑꯁꯤ ꯍꯥꯏꯔꯒ ꯂꯤꯛꯂꯥꯏ ꯈꯣꯝꯕꯅ ꯁꯥꯅꯧꯗ ꯃꯤꯆꯤ ꯊꯛ ꯂꯥꯎꯅ ꯃꯥꯅ ꯍꯥꯏꯕꯗ ꯇꯧ ꯑꯁꯤ ꯍꯥꯏꯗꯨꯅ ꯌꯥꯊꯪ ꯇꯧꯏ꯫ ꯂꯤꯛꯂꯥꯏ ꯃꯄꯥꯔꯤꯒꯤ ꯌꯥꯊꯪꯅꯤ, ꯏꯟꯗꯕꯗꯤ ꯌꯥꯔꯣꯏ ꯈꯜꯂꯤ ꯃꯈꯣꯏ ꯁꯒꯣꯜ ꯂꯥꯟꯃꯤꯁꯤꯡ ꯑꯗꯨ꯫ ꯁꯥꯅꯧꯅ ꯂꯤꯛꯂꯥꯏ ꯈꯣꯝꯕ ꯌꯦꯡꯂꯒ ꯑꯁꯨꯝꯅ ꯍꯥꯏꯔꯛꯏ, "ꯇꯌꯨꯝ ꯃꯆꯥꯟꯕ, ꯑꯩꯅ ꯈꯜꯂꯤꯅꯤ, ꯀꯝꯗꯧꯔꯤꯕꯅꯣ? ꯃꯌꯥꯝꯗꯤ ꯂꯣꯏꯅ ꯁꯨꯔꯤ, ꯑꯩꯒꯤ ꯂꯥꯟꯃꯤ ꯈꯣꯡꯂꯣꯏꯁꯤꯡ ꯑꯁꯤ ꯅꯪꯗꯪ ꯋꯥꯠꯄꯁꯤꯗ ꯀꯗꯥꯏ ꯇꯥꯟꯅ ꯆꯠꯈ꯭ꯔꯕꯅꯣ ꯍꯥꯏꯗꯨꯅ ꯈꯣꯡꯒꯨꯜ ꯂꯤꯔꯛꯂꯤꯕꯅꯤ꯫" ꯃꯈꯣꯏꯅ ꯉꯥꯡꯅꯔꯤꯕꯁꯤꯡ ꯑꯗꯨ ꯇꯥꯕꯗ ꯊꯕꯥꯇꯣꯟ ꯑꯗꯨ ꯌꯥꯝꯅ ꯄꯥꯈꯠꯂꯝꯃꯤ꯫ ꯅꯤꯄꯥ ꯑꯁꯤ ꯂꯝꯕꯤ ꯉꯥꯎꯗꯨꯅ ꯃꯥꯒꯤ ꯄꯥꯝ ꯑꯁꯤꯗ ꯃꯍꯥꯛꯇꯤ ꯅꯤꯡꯊꯧ ꯃꯅꯥꯏꯅꯤ꯫ ꯑꯗꯨꯒ ꯂꯥꯛꯂꯤꯕꯁꯤꯅ ꯃꯩꯇꯩ ꯄꯣꯏꯔꯩ ꯂꯝꯗꯒꯤ ꯂꯥꯛꯄ ꯃꯩꯇꯩ ꯅꯤꯡꯊꯧ ꯃꯅꯥꯏ ꯃꯁꯦꯜꯁꯤꯡꯒ ꯂꯣꯏꯅꯗꯨꯅ ꯁꯣꯏꯗꯅ ꯂꯝꯕꯤ ꯂꯝꯍꯥꯡꯅꯕꯒꯤꯗꯃꯛ ꯅꯤꯡꯊꯧ ꯑꯁꯤꯅ ꯁꯥꯎꯗꯨꯅ ꯆꯩꯔꯥꯛ ꯄꯤꯈꯤꯕ ꯇꯥꯔꯦ꯫ ꯃꯥꯇꯗꯤ ꯀꯜꯂꯒꯦ ꯅꯤꯡꯂꯦ꯫ ꯊꯕꯥ ꯑꯗꯨ ꯁꯥꯅꯧ ꯅꯥꯛꯇ ꯄ꯭ꯔꯞ ꯄ꯭ꯔꯞ ꯆꯦꯟꯁꯤꯜꯂꯛꯏ꯫ ꯑꯗꯨꯒ ꯈꯨꯔꯨ ꯈꯨꯗꯛ ꯀꯨꯟ ꯁꯥꯅꯧꯗ ꯌꯦꯡꯂꯒ ꯑꯁꯨꯝꯅ ꯍꯥꯏꯔꯛꯏ, "ꯑꯉꯝꯕ, ꯃꯥꯕꯨꯗꯤ ꯆꯩꯔꯥꯛ ꯄꯤꯕꯤꯒꯅꯨꯀꯣ꯫ ꯑꯥꯗ ꯃꯥꯡꯗ ꯎꯔꯤꯕ ꯈꯨꯜ ꯃꯆꯥ ꯑꯁꯤ ꯃꯁꯤ ꯈꯨꯟ ꯀꯧꯏ꯫ ꯑꯩ ꯑꯁꯤꯒꯤ ꯈꯨꯜꯁꯤꯗꯒꯤꯅꯤ꯫ ꯑꯩꯒꯤ ꯏꯃꯤꯡꯅ ꯊꯕꯥꯇꯣꯟ ꯀꯧꯏ꯫ ꯄꯥꯝ ꯑꯁꯤ ꯑꯩꯒꯤ ꯏꯕꯦꯟꯒꯤꯅꯤ꯫ ꯃꯐꯝ ꯑꯁꯤꯗ ꯑꯩ ꯄꯥꯟ ꯊꯥꯗꯨꯅ ꯂꯩꯕꯅꯤ꯫ ꯑꯉꯝꯕꯒꯤ ꯁꯒꯣꯜ ꯂꯥꯟꯃꯤꯁꯤ ꯁꯖꯤ ꯇꯥꯟꯅꯔꯛꯂꯤꯕꯅꯤ ꯍꯥꯏꯗꯨꯅ ꯆꯪꯁꯤꯜꯂꯛꯏꯅꯤ꯫ ꯃꯗꯨꯗ ꯑꯩꯅ ꯁꯥꯎꯗꯨꯅ ꯃꯍꯥꯛꯄꯨ ꯆꯩꯔꯝꯕꯅꯤ꯫ ꯑꯗꯨꯅ ꯋꯥꯡꯂꯦꯟ ꯄꯨꯡꯖꯥ ꯀꯌꯥ ꯑꯃ ꯃꯥꯡꯍꯟꯈ꯭ꯔꯦ꯫ ꯅꯅꯥꯏ ꯑꯁꯤ ꯑꯋꯥꯐꯝꯗ ꯇꯥꯍꯟꯕꯤꯒꯅꯨꯀꯣ꯫ ꯃꯍꯥꯛꯇꯤ ꯂꯣꯏꯕꯤ ꯆꯤꯡꯂꯩꯕꯥꯛ ꯑꯁꯤꯗ ꯉꯁꯤꯅ ꯑꯍꯥꯟꯕꯅꯤ꯫ ꯉꯁꯥꯏꯅ ꯍꯥꯏꯈ꯭ꯔꯦ, ꯑꯩꯇꯅ ꯑꯩꯒꯤ ꯄꯥꯟꯁꯤꯡ ꯑꯁꯤ ꯅꯩꯍꯠꯈꯤꯕꯒꯤ ꯁꯥꯎꯅꯤꯡꯗꯨꯅ ꯃꯍꯥꯛꯄꯨ ꯃꯤꯆꯩꯔꯝꯕꯅꯤ꯫ ꯃꯥꯕꯨ ꯄꯨꯕꯤꯗꯨꯅ ꯃꯐꯝ ꯑꯁꯤ ꯊꯥꯗꯣꯛꯇꯨꯅ ꯆꯠꯄꯤꯕ ꯌꯥꯔꯒꯅꯤ꯫" ꯊꯕꯥꯒꯤ ꯃꯑꯣꯡ ꯃꯇꯧ ꯑꯗꯨꯗ ꯁꯒꯣꯜ ꯂꯥꯟꯃꯤꯁꯤꯡ ꯑꯃꯗꯤ ꯂꯤꯛꯂꯥꯏ ꯈꯣꯝꯕ ꯑꯗꯨ ꯄꯨꯡꯉꯛ ꯉꯛꯈ꯭ꯔꯦ꯫ ꯃꯍꯥꯛꯀꯤ ꯄꯨꯛꯆꯦꯜꯗꯨ, "ꯑꯣ, ꯑꯩꯕꯨ ꯃꯥꯅ ꯀꯟꯕꯤꯔꯕꯀꯣ?" ꯁꯒꯣꯜ ꯂꯥꯟꯃꯤꯁꯤ ꯈꯟꯗꯨꯅ, ꯃꯍꯥꯛꯀꯤ ꯃꯃꯤꯡꯅ ꯊꯕꯥꯇꯣꯟ꯫ ꯑꯣ, ꯑꯉꯛꯄꯅꯤꯀꯣ꯫ ꯊꯧꯗꯣꯛ ꯅꯨꯡꯒꯨꯝꯅ ꯀꯟꯕ꯭ꯔꯥ ꯍꯥꯏꯗꯨꯅ ꯈꯜꯂꯝꯕꯅꯤ꯫ ꯑꯗꯨꯕꯨ ꯃꯍꯥꯛꯀꯤ ꯄꯨꯛꯆꯦꯜ ꯑꯁꯤꯗꯤ ꯂꯩꯅꯥꯗꯒꯤꯁꯨ ꯍꯦꯟꯅ ꯊꯣꯠꯂꯝꯂꯦ꯫ ꯄꯨꯛꯆꯦꯜ ꯆꯥꯎꯕꯤ, ꯃꯤꯅꯨꯡꯁꯤ ꯂꯩꯕꯤꯅꯤ꯫ ꯐꯩ, ꯑꯩꯅ ꯀꯩꯗꯧꯅꯨꯡꯗ ꯃꯍꯥꯛꯀꯤ ꯃꯐꯝꯗ ꯀꯦꯒꯦ ꯅꯤꯡꯊꯧ ꯃꯄꯥꯔꯤꯅꯤ ꯍꯥꯏꯈ꯭ꯔꯔꯣꯏ, ꯋꯥꯡꯂꯦꯟ ꯃꯇꯝ ꯈꯔ ꯑꯃꯗꯤ꯫ ꯑꯗꯨꯕꯨ ꯅꯨꯖꯥ ꯃꯍꯥꯛꯄꯨ ꯎꯔꯨꯕ ꯃꯤꯀꯨꯞ ꯑꯁꯤꯗ, ꯄꯥꯈꯪ ꯊꯃꯣꯏꯅꯨꯡ ꯑꯁꯤꯗ, ꯅꯨꯖꯥ ꯃꯍꯥꯛꯀꯤ ꯃꯤꯡꯂꯦꯟꯅ ꯊꯃꯣꯏ ꯄꯥꯃꯦꯜ ꯑꯁꯤꯗ ꯎꯗ ꯍꯛꯄ ꯃꯌꯦꯛꯀꯨꯝꯅ ꯍꯛꯇꯨꯅ ꯂꯩꯈ꯭ꯔꯦ꯫" ꯁꯥꯅꯧꯅ ꯍꯥꯏꯔꯛꯏ, "ꯍꯧꯒꯠꯂꯣ, ꯍꯧꯒꯠꯂꯣ, ꯏꯕꯦꯝꯃ, ꯅꯪꯒꯤ ꯅꯔꯥꯜ ꯊꯣꯏꯅ ꯂꯩꯇꯦ, ꯇꯥꯌꯨꯝ ꯃꯥꯒꯤꯁꯨ ꯃꯔꯥꯜ ꯂꯩꯇꯦ꯫ ꯂꯥꯜꯂꯤꯕ ꯍꯥꯏꯕꯕꯨ ꯂꯣꯏꯕꯤꯁꯤꯡ ꯑꯇꯥꯝꯕꯁꯤꯗ ꯁꯥꯗꯥꯟꯕ ꯆꯠꯂꯨꯁꯤ ꯍꯥꯏꯗꯨꯅ ꯍꯧꯗꯣꯛꯂꯨꯕ ꯑꯩꯒꯤ ꯏꯔꯥꯜꯅꯤ꯫ ꯍꯧꯖꯤꯛꯇꯤ ꯃꯥꯂꯣꯝ ꯊꯝꯅꯔꯒꯨꯝꯁꯤ꯫ ꯑꯗꯣ ꯑꯩꯈꯣꯏꯗꯤ ꯏꯆꯜꯒꯤ ꯈꯨꯜ ꯑꯁꯤꯗ ꯑꯍꯥꯟꯕꯅꯤ꯫ ꯂꯣꯏꯕꯤꯁꯤꯡ ꯂꯩꯕꯥꯛ ꯑꯁꯤꯗ ꯐꯖꯈ꯭ꯔꯕ ꯈꯨꯜ ꯑꯃ ꯇꯥꯔꯝꯃꯤ ꯍꯥꯏꯕꯗꯤ ꯉꯁꯤꯗ ꯑꯍꯥꯟꯕ ꯈꯪꯉꯤ꯫" ꯊꯕꯥꯇꯣꯟꯅ ꯍꯥꯏꯔꯛꯏ, "ꯑꯉꯝꯕ ꯅꯨꯡꯉꯥꯏꯔꯦꯗ, ꯑꯉꯝꯕꯅ ꯁꯥꯎꯕꯤꯗ꯭ꯔꯕꯅꯤꯅ꯫ ꯑꯗꯣ ꯑꯉꯝꯕ, ꯄꯣꯏꯔꯩ ꯃꯩꯇꯩ ꯂꯝꯗꯒꯤ ꯂꯣꯏꯕꯤꯁꯤꯡ ꯂꯩꯕꯥꯛ ꯑꯁꯤꯗ ꯂꯥꯛꯄꯗꯤ ꯅꯆꯜꯒꯨꯝꯕꯤ ꯑꯩꯍꯥꯛꯅ ꯏꯕꯨꯡꯒꯤꯅꯤ ꯍꯥꯏꯗꯨꯅ ꯃꯥꯏꯔꯦꯟ ꯑꯁꯤꯃꯇꯪ ꯈꯨꯗꯣꯜ ꯇꯝꯖꯒꯦ꯫ ꯃꯥꯏꯔꯦꯟ ꯑꯁꯤ ꯄꯥꯝꯁꯤꯒꯤ ꯑꯋꯥꯡ ꯊꯪꯕꯗ ꯑꯩꯒꯤ ꯏꯕꯦꯟꯅ ꯇꯣꯝꯅ ꯊꯥꯕꯅꯤ꯫ ꯃꯥꯏꯔꯦꯟ ꯑꯁꯤ ꯌꯥꯝꯅꯗꯤ ꯍꯥꯎꯕꯅꯤ, ꯃꯍꯥꯎ ꯇꯪꯕꯤꯔꯨꯆꯣ꯫ ꯃꯥꯏꯔꯦꯟ ꯑꯍꯨꯝ ꯑꯁꯤ ꯄꯨꯕꯤꯈ꯭ꯔꯣ꯫ ꯃꯥꯏꯔꯦꯟ ꯃꯔꯨ ꯑꯁꯤꯅ ꯑꯍꯥꯡꯕ ꯌꯥꯒꯥ ꯌꯦꯡꯂꯒ ꯂꯦꯝꯍꯧꯔꯤꯕ ꯃꯔꯨ ꯑꯁꯤ ꯍꯨꯟꯖꯟꯕꯤꯌꯨꯗꯣ, ꯁꯣꯏꯗꯅ ꯍꯧꯒꯅꯤꯌꯦ꯫ ꯆꯤꯡꯒꯤ ꯅꯆꯜ ꯑꯩꯗꯤ ꯋꯥꯉꯥꯡ ꯍꯩꯇꯦ, ꯏꯄꯥ ꯏꯃꯥꯅ ꯅꯥꯀꯣꯟꯕꯤꯗꯦ꯫ ꯑꯩꯗꯤ ꯋꯥ ꯉꯥꯡꯕꯁꯨ ꯍꯩꯇꯦ꯫ ꯏꯕꯨꯡ, ꯄꯂꯦꯝ ꯄꯤꯅꯥꯏꯗꯕꯤ, ꯄꯟꯊꯧ ꯄꯤꯅꯥꯏꯗꯕꯤ ꯑꯩꯅꯤ꯫ ꯄꯤꯖꯅꯤꯡꯃꯟꯈꯤꯗꯨꯅ ꯇꯧꯕꯅꯤꯀꯣ꯫ ꯑꯔꯥꯟ ꯑꯍꯣꯏ ꯌꯥꯎꯈ꯭ꯔꯕꯁꯨ ꯑꯩꯕꯨ ꯉꯥꯛꯄꯤꯌꯣ꯫" ꯊꯕꯥꯒꯤ ꯋꯥꯗꯨ ꯇꯥꯕꯗ ꯂꯤꯛꯂꯥꯏꯈꯣꯝꯕꯒꯤ ꯅꯨꯡꯄꯥꯜ ꯑꯗꯨ ꯈꯨꯗꯨꯝ ꯆꯟꯈ꯭ꯔꯦ꯫ ꯃꯍꯥꯛꯀꯤ ꯋꯥꯍꯩꯁꯤꯡ ꯑꯗꯨ ꯇꯥꯕꯗꯒꯤ ꯍꯦꯟꯅ ꯅꯨꯡꯁꯤꯕ ꯑꯃꯗꯤ ꯐꯥꯎꯈ꯭ꯔꯦ꯫ ꯑꯗꯨꯕꯨ ꯆꯤꯝꯕꯥꯜ ꯊꯣꯡꯗꯗꯤ ꯍꯥꯏꯗꯣꯛꯇꯦ꯫ ꯃꯥꯏꯔꯦꯟ ꯑꯍꯨꯝ ꯑꯗꯣ ꯊꯕꯥꯅ ꯁꯥꯅꯧꯒꯤ ꯃꯐꯝꯗ ꯄꯤ꯫ ꯁꯥꯅꯧꯁꯨ ꯈꯪꯏ, ꯂꯤꯛꯂꯥꯏꯈꯣꯝꯕꯒꯤ ꯃꯥꯏꯊꯣꯡꯗ ꯇꯥꯔꯤꯕ ꯃꯃꯤ ꯑꯗꯨ, ꯃꯃꯤ ꯑꯁꯤꯅ ꯃꯨꯠꯍꯧꯗꯅ ꯑꯗꯨꯃꯛ ꯇꯥꯕ ꯑꯣꯏꯔꯁꯅꯨ ꯈꯜꯂꯤ꯫ ꯊꯕꯥꯇꯣꯟꯗꯤ ꯃꯈꯣꯏ ꯃꯁꯦꯟꯅ ꯇꯧꯅꯔꯤꯕ ꯃꯌꯥꯝ ꯑꯗꯨ ꯀꯔꯤꯃꯠꯇ ꯈꯪꯖꯔꯝꯗꯦ꯫ ꯊꯕꯥꯗꯤ ꯏꯆꯝ ꯆꯝꯕꯤꯅꯤ꯫ ꯅꯨꯃꯤꯠꯁꯨ ꯅꯣꯡꯆꯨꯞ ꯆꯤꯡꯌꯥ ꯊꯪꯒꯗꯧꯔꯤ꯫ ꯊꯕꯥꯇꯣꯟꯅ ꯍꯥꯏꯔꯛꯏ, "ꯑꯉꯝꯕ, ꯀꯣꯔꯧ ꯅꯔꯥꯜ ꯋꯥꯏꯗ꯭ꯔꯤꯉꯩꯗ ꯄꯣꯏꯔꯩ ꯃꯩꯇꯩ ꯂꯝ ꯌꯧꯅꯕ ꯈꯣꯡꯗꯣꯏꯕꯤꯈ꯭ꯔꯣꯗꯣ, ꯋꯥꯡꯂꯦꯟꯁꯤ ꯊꯦꯡꯖꯤꯜꯂꯛꯀꯗꯧꯔꯤ꯫" ꯍꯥꯏꯒꯨꯝꯗꯅ ꯃꯇꯝꯁꯤ ꯊꯦꯡꯖꯤꯜꯂꯛꯂꯤ, ꯅꯨꯃꯤꯠ ꯇꯥꯔꯛꯀꯗꯕ ꯀꯨꯏꯗ꯭ꯔꯤ꯫" ꯃꯈꯣꯏꯁꯤꯡ ꯑꯗꯨ ꯆꯠꯂꯒꯦ ꯍꯥꯏꯔꯝꯂꯒ ꯆꯤꯡ ꯑꯗꯨꯒꯤ ꯅꯣꯡꯄꯣꯛ ꯃꯥꯏꯀꯩꯂꯣꯝꯗ ꯁꯒꯣꯜ ꯁꯌꯥꯡ ꯊꯛꯇ ꯇꯣꯡꯗꯨꯅ ꯁꯒꯣꯜ ꯂꯥꯟꯃꯤꯁꯤꯡ ꯑꯃꯗꯤ ꯂꯤꯛꯂꯥꯏ ꯈꯣꯡꯕ ꯑꯗꯨ ꯈꯣꯡꯁꯥꯟꯈ꯭ꯔꯦ꯫ ꯊꯕꯥꯇꯣꯟꯁꯨ ꯃꯈꯨꯟ ꯌꯧꯅꯕ ꯈꯣꯡꯗꯣꯏꯔꯛꯂꯤ꯫ ꯅꯣꯡꯗꯝꯕ ꯃꯍꯥꯛꯀꯤ ꯅꯣꯡꯗꯝ ꯈꯣꯟꯅ ꯅꯨꯔꯥ ꯄꯥꯈꯪ ꯑꯅꯤꯒꯤ ꯂꯪꯂꯥ ꯑꯗꯨ ꯂꯦꯡꯕ ꯍꯧꯈ꯭ꯔꯦ꯫ ꯋꯥꯔꯤ ꯑꯁꯤꯒꯤ 20ꯁꯨꯕ ꯁꯔꯨꯛ ꯃꯇꯥꯡ ꯑꯁꯤꯗ ꯂꯣꯏꯖꯔꯤ꯫ ꯋꯥꯔꯤ ꯑꯁꯤ ꯄꯥꯊꯣꯛꯆꯕ ꯃꯇꯝꯗ ꯁꯣꯏꯈꯤ ꯂꯥꯟꯈꯤꯕ ꯌꯥꯎꯔꯕꯁꯨ ꯃꯌꯥꯝꯅ ꯉꯥꯛꯄꯤꯌꯨ꯫ ꯋꯥꯔꯤ ꯑꯁꯤꯒꯤ ꯃꯈꯥ ꯃꯌꯥꯝ ꯄꯨꯝꯅꯃꯛ ꯉꯥꯏꯃꯤꯟꯅꯔꯁꯤ꯫